ꯏꯇꯥꯎ, ꯇꯥ ꯏꯕꯣꯕꯤꯁꯛꯇꯣ ꯃꯉꯣꯟꯗ ꯉꯁꯤꯗꯤ ꯊꯋꯥꯏ ꯌꯥꯝ ꯅꯨꯡꯉꯥꯏꯇꯅ ꯂꯩꯍꯧ꯫ ꯑꯦ, ꯇꯥ ꯏꯕꯣꯕꯤꯁꯛꯄꯣ? ꯀꯔꯤꯒꯤꯅꯤꯅ? ꯏꯇꯥꯎ, ꯃꯍꯥꯛꯅ ꯉꯁꯤꯗꯤ ꯅꯨꯡꯉꯥꯏꯇꯅ ꯃꯉꯣꯟꯗ ꯐꯝꯂꯝꯕꯗꯨ ꯎꯕꯗ ꯑꯩ ꯀꯣꯟꯊꯣꯡꯗꯒꯤ ꯎꯔꯛꯄꯗꯒꯤ ꯆꯪꯉꯨꯕꯅꯤ꯫ ꯑꯩꯍꯥꯛꯅ ꯃꯔꯝꯗꯨ ꯍꯪꯂꯨꯕ ꯃꯇꯝꯗ, ꯍꯣꯏ ꯏꯇꯥꯎ, ꯅꯍꯥꯟ ꯃꯈꯩ ꯑꯩꯈꯣꯏ ꯑꯍꯨꯝ ꯑꯗꯨꯝ ꯄꯨꯜꯂꯒ ꯉꯁꯤ ꯇꯥ ꯏꯕꯣꯕꯤꯁꯛ ꯌꯥꯎꯗꯕ ꯑꯁꯦ ꯑꯩꯁꯨ ꯌꯥꯝꯅ ꯅꯨꯡꯉꯥꯏꯇꯦ꯫ ꯇꯥ ꯏꯕꯣꯕꯤꯁꯛꯅ ꯊꯋꯥꯏ ꯅꯨꯡꯉꯥꯏꯇ꯭ꯔꯤꯕ ꯑꯗꯨꯕꯨ ꯀꯔꯤꯒꯤꯅꯤ ꯍꯥꯏꯒꯦ? ꯏꯇꯥꯎ, ꯇꯥ ꯏꯕꯣꯕꯤꯁꯛꯅ ꯊꯋꯥꯏ ꯅꯨꯡꯉꯥꯏꯇ꯭ꯔꯤꯕꯁꯦ ꯃꯍꯥꯛꯀꯤ ꯃꯆꯥꯅꯨꯄꯥ ꯑꯗꯨ ꯂꯥꯏꯕꯛꯇ ꯎꯔꯤꯡ ꯊꯨꯡꯉꯛꯑꯦ ꯍꯥꯏꯕꯒꯤ꯫ ꯎꯔꯤꯡ ꯊꯨꯡꯕꯒꯤ ꯃꯥꯅ ꯑꯗꯨꯛ ꯃꯊꯥ ꯁꯥꯔꯤꯕ ꯑꯗꯨꯕꯨ? ꯅꯠꯇꯦ, ꯇꯥ ꯏꯕꯣꯕꯤꯁꯛ ꯑꯗꯨꯕꯨ ꯉꯥꯎꯔꯕ ꯖꯥꯠꯂꯣ? ꯏꯇꯥꯎ, ꯅꯣꯛꯀꯅꯨ꯫ ꯃꯁꯦ ꯑꯔꯨꯕ ꯂꯥꯏꯅꯥꯅꯤ꯫ ꯀꯔꯤ? ꯑꯔꯨꯕ ꯂꯥꯏꯅꯥꯅꯤ ꯍꯥꯏꯕ? ꯎꯔꯤꯡ ꯊꯨꯡꯕꯕꯣ? ꯏꯇꯥꯎ, ꯃꯍꯥꯛꯀꯤ ꯂꯥꯏꯕꯛꯇ ꯊꯨꯡꯂꯤꯕꯗꯨ ꯑꯩꯍꯥꯛꯅ ꯃꯨꯟꯅ ꯈꯪꯏ꯫ ꯂꯥꯏꯅꯥ ꯑꯁꯦ ꯈꯨꯟꯖꯥꯁꯤꯡꯗ ꯁꯤꯟ ꯊꯨꯡꯅꯕ ꯑꯃꯃꯝꯇ ꯑꯣꯏꯅ ꯌꯨꯝꯗꯣꯡ ꯈꯨꯗꯤꯡꯒꯤ ꯅꯥꯗꯨꯅ ꯂꯥꯛꯂꯤꯕ꯫ ꯀꯔꯤ? ꯃꯁꯦ ꯍꯥꯏꯗꯣꯛꯅꯗꯕꯒꯤ, ꯁꯅꯥ ꯀꯣꯅꯨꯡ ꯌꯧꯗꯕꯒꯤ, ꯋꯥ ꯁꯟꯗꯕꯒꯤ ꯋꯥꯅꯤ꯫ ꯑꯗꯨ ꯑꯣꯏꯔꯕꯗꯤ ꯈꯨꯜ ꯑꯁꯤꯒꯤ ꯁꯅꯥ ꯀꯣꯅꯨꯡ ꯑꯁꯤꯗ ꯂꯩꯔꯤꯕ ꯑꯩꯈꯣꯏꯒꯤ ꯏꯅꯤꯡꯊꯧ ꯑꯁꯤꯅ ꯑꯩꯈꯣꯏꯕꯨ ꯍꯥꯏꯗꯣꯛꯇꯕ ꯑꯣꯏꯔꯤꯅꯤꯅꯦ꯫ ꯀꯌꯥꯝ ꯀꯨꯏꯔꯕ ꯂꯥꯏꯅꯥꯅꯣꯅꯦ? ꯑꯩꯗꯤ ꯑꯃꯨꯛꯐꯥꯎ ꯇꯥꯕ ꯂꯩꯇꯦꯗ꯫ ꯏꯇꯥꯎ, ꯑꯩꯅ ꯍꯥꯏꯔꯤꯕꯁꯤꯅꯤ, ꯂꯥꯏꯅꯥ ꯑꯁꯦ ꯑꯃꯥꯏꯕꯁꯤꯡꯒꯤ ꯀꯣꯛꯇ ꯂꯩꯈ꯭ꯔꯕ꯫ ꯃꯗꯨꯅ ꯇꯥꯛꯄꯗꯤ ꯑꯃꯥꯏꯕꯁꯤꯡ ꯑꯁꯤꯅ ꯍꯥꯟꯅ ꯈꯪꯗꯨꯅ ꯂꯥꯏꯅꯥ ꯑꯁꯤꯒꯤ ꯃꯔꯝꯗ ꯇꯝꯈ꯭ꯔꯦ ꯍꯥꯏꯔꯤꯕ꯭ꯔꯥ? ꯃꯥꯅꯤ ꯏꯇꯥꯎ, ꯑꯗꯨꯕꯨ ꯂꯥꯏꯅꯥ ꯑꯁꯦ ꯀꯨꯞꯁꯤꯟꯗꯨꯅ ꯅꯝꯁꯤꯟꯗꯨꯅ ꯊꯝꯕꯗꯤ ꯉꯝꯃꯤ꯫ ꯑꯗꯨꯕꯨ ꯂꯥꯏꯅꯥ ꯑꯁꯤꯕꯨ ꯀꯣꯛꯍꯟꯕ꯭ꯔꯥ ꯍꯥꯏꯕꯗꯤ ꯇꯥꯏꯕꯪ ꯀꯅꯥꯅꯁꯨ ꯃꯗꯨꯒꯤ ꯍꯤꯗꯥꯛ ꯄꯨꯊꯣꯛꯇ꯭ꯔꯤ꯫ ꯑꯣ, ꯃꯔꯨꯞꯅ ꯍꯥꯏꯔꯒ ꯑꯩ ꯋꯥꯈꯜ ꯑꯃ ꯂꯥꯛꯏ꯫ ꯃꯃꯥꯡꯉꯩ ꯆꯍꯤ 2ꯒꯤ ꯃꯃꯥꯡꯗ ꯑꯩꯈꯣꯏꯒꯤ ꯏꯅꯤꯡꯊꯧꯒꯤ ꯃꯆꯥꯅꯨꯄꯥ ꯑꯃ, ꯃꯪꯂꯥꯛꯅꯗꯨꯅ ꯁꯤꯈꯤ ꯍꯥꯏꯔꯤꯕ ꯑꯗꯨ ꯑꯩ ꯄꯥꯎ ꯑꯗꯨꯕꯨ ꯇꯥꯕ ꯃꯤꯀꯨꯞ ꯑꯗꯨꯗ ꯑꯩꯍꯥꯛꯀꯤ ꯊꯃꯣꯏ ꯑꯁꯤꯅ ꯌꯥꯅꯤꯡꯕ ꯀꯌꯥꯗꯤ ꯐꯥꯎꯈꯤꯗꯕꯅꯤ꯫ ꯃꯗꯨꯅ ꯇꯥꯛꯄꯗꯤ ꯂꯥꯏꯅꯥ ꯂꯥꯏꯑꯣꯡ ꯂꯥꯏꯆꯠ ꯑꯁꯤꯅ ꯃꯁꯤꯅ ꯁꯣꯏꯗꯅ ꯑꯣꯏꯔꯤꯗ꯭ꯔꯥꯅꯦ? ꯈꯟꯐꯝ ꯈꯪꯗꯦ ꯃꯔꯨꯞ, ꯃꯔꯨꯞꯀꯤ ꯋꯥꯗꯣ ꯑꯩ ꯑꯃꯨꯛꯁꯨ ꯊꯥꯖꯩ, ꯑꯗꯨꯒ ꯑꯃꯨꯛꯁꯨ ꯑꯩ ꯊꯥꯖꯕ ꯉꯝꯗꯦ꯫ ꯏꯇꯥꯎ, ꯐꯅ ꯐꯝꯅꯥꯏꯕ ꯑꯆꯧꯕ ꯐꯝꯗꯣꯜ ꯄꯥꯏꯁꯅꯨ, ꯃꯤꯑꯣꯏꯕꯒꯤ ꯋꯥ ꯍꯥꯏꯕꯁꯤꯗꯤ ꯑꯆꯧ ꯃꯆꯥ ꯈꯥꯏꯗꯦ꯫ ꯑꯎꯕ ꯑꯃꯕꯨ ꯍꯦꯛ ꯂꯩꯔꯕꯗꯤ ꯁꯔꯥꯁꯟꯕ ꯍꯥꯏꯕꯁꯦ ꯍꯧꯅꯁꯥꯅꯤ꯫ ꯑꯆꯨꯝꯕꯅꯤ꯫ ꯏꯇꯥꯎ, ꯏꯅꯤꯡꯊꯧꯒꯤ ꯃꯆꯥꯅꯨꯄꯥꯁꯦ ꯂꯩꯕꯥꯛꯁꯤꯡꯗ ꯂꯩꯔꯤꯕ ꯑꯃꯥꯏꯕꯁꯤꯡꯅ ꯃꯍꯥꯛꯀꯤ ꯃꯆꯥ ꯀꯔꯝ ꯇꯧꯅ ꯂꯩꯈꯤꯗꯦ ꯍꯥꯏꯕ ꯂꯣꯏꯅ ꯈꯪꯂꯕꯅꯤ꯫ ꯑꯗꯨꯗꯤ ꯃꯈꯣꯏꯅ ꯃꯊꯤ ꯐꯣꯡꯗꯕ? ꯃꯥꯅꯤ, ꯑꯣꯏꯒꯗꯧꯔꯤꯕꯅꯤ꯫ ꯑꯗꯨꯗꯤ ꯏꯇꯥꯎ, ꯂꯥꯏꯆꯠ ꯂꯥꯏꯑꯣꯡ ꯑꯁꯤꯒꯤ ꯃꯔꯝꯗ ꯀꯔꯤ ꯀꯔꯝ ꯊꯣꯛꯂꯤꯕꯅꯣ, ꯀꯔꯝ ꯑꯣꯏꯔꯛꯂꯤꯕꯅꯣ ꯍꯥꯏꯕꯒꯤ ꯃꯇꯥꯡ ꯑꯁꯤꯗ ꯉꯁꯤꯗꯤ ꯑꯩꯈꯣꯏꯒꯤ ꯈꯨꯜ ꯑꯁꯤꯒ ꯊꯪꯅꯔꯤꯕ ꯑꯋꯥꯡ ꯊꯪꯕꯗ ꯇꯥꯔꯤꯕ ꯈꯨꯜ ꯑꯁꯤꯒꯤ ꯑꯃꯥꯏꯕ ꯂꯝꯌꯥꯟꯕ ꯍꯣꯏꯗ ꯆꯠꯂꯗꯨꯅ ꯑꯩꯈꯣꯏ ꯑꯅꯤ ꯇꯥꯟꯅꯔꯨꯔꯁꯤ꯫ ꯏꯇꯥꯎ, ꯉꯥꯏꯈꯣꯅꯦ꯫ ꯑꯩꯅ ꯉꯁꯥꯏ ꯃꯈꯩ ꯍꯪꯗꯕ ꯋꯥ ꯑꯃꯈꯛ, ꯍꯥꯟꯅꯒꯤ ꯏꯇꯥꯎꯅ ꯁꯦꯝꯗꯨꯅ ꯂꯩꯔꯤꯕ ꯍꯤꯗꯥꯛꯁꯤꯡ ꯑꯁꯤꯗꯤ ꯃꯁꯤꯅꯗꯤ ꯂꯥꯏꯅꯥ ꯑꯁꯤ ꯍꯥꯏꯐꯦꯠ ꯆꯥꯡꯌꯦꯡ ꯇꯧꯕꯗꯤ ꯑꯣꯏꯔꯣꯏꯗ꯭ꯔꯥ? ꯃꯗꯨꯕꯨ ꯏꯇꯥꯎ, ꯂꯥꯏꯅꯥ ꯂꯥꯏꯑꯣꯡ ꯀꯌꯥꯒꯤ ꯁꯦꯝꯈꯤꯕ ꯍꯤꯗꯥꯛꯇꯤ ꯑꯃꯠꯇꯁꯨ ꯌꯥꯎꯗꯦ꯫ ꯃꯁꯤꯗꯤ ꯑꯁꯣꯛꯄ ꯁꯟꯕꯤ, ꯑꯁꯣꯛꯄ ꯁꯟ, ꯇꯠꯂꯕ ꯎꯟꯁꯥꯁꯤꯡ ꯑꯣꯏꯁꯟꯅꯕ ꯍꯥꯏꯗꯅ ꯑꯩꯅ ꯁꯦꯝꯈꯤꯕꯅꯤ꯫ ꯁꯥ ꯁꯟꯒꯤ ꯍꯤꯗꯥꯛꯄꯨ ꯃꯤꯑꯣꯏꯕꯗ ꯀꯔꯝ ꯁꯤꯖꯤꯟꯅꯒꯅꯤ ꯃꯔꯨꯞ? ꯉꯁꯤ ꯐꯥꯎꯕꯗ ꯏꯇꯥꯎꯅ ꯄꯨꯊꯣꯛꯈꯤꯕ ꯎꯟꯁꯥ ꯑꯣꯏꯁꯤꯟꯅꯕ ꯍꯤꯗꯥꯛ ꯑꯗꯣ ꯉꯁꯤ ꯐꯥꯎꯕ ꯑꯩꯒꯤ ꯏꯃꯨꯡ ꯃꯅꯨꯡ ꯁꯤꯖꯤꯟꯅꯔꯤꯗꯣ꯫ ꯏꯇꯥꯎꯅ ꯄꯨꯊꯣꯛꯄ ꯍꯤꯗꯥꯛ ꯉꯁꯤ ꯐꯥꯎꯕꯗ ꯃꯌꯥꯏ ꯆꯝꯗ꯭ꯔꯤꯅ꯫ ꯏꯇꯥꯎ, ꯍꯣꯠꯅꯁꯤ꯫ ꯍꯧꯖꯤꯛ ꯅꯇꯥꯎꯅ ꯏꯇꯥꯎꯗꯒꯤ ꯍꯥꯏꯅꯤꯡꯂꯤꯕ, ꯏꯇꯥꯎꯗꯒꯤ ꯄꯥꯝꯂꯤꯕꯗꯤ ꯑꯇꯩ ꯀꯔꯤꯁꯨ ꯅꯠꯇꯦꯗꯣ꯫ ꯏꯇꯥꯎꯅ ꯂꯨꯆꯤꯡꯗꯨꯅ ꯍꯤꯗꯥꯛ ꯑꯁꯤꯕꯨ ꯀꯔꯝ ꯇꯧꯅ ꯄꯨꯊꯣꯛꯄ ꯉꯝꯒꯅꯤ, ꯀꯔꯝꯅ ꯍꯣꯠꯅꯁꯤꯒꯦ ꯍꯥꯏꯕꯗꯣ ꯏꯇꯥꯎꯅ ꯈꯨꯠꯇ ꯊꯦꯠꯂꯣ꯫ ꯅꯇꯥꯎ ꯇꯨꯡꯗ ꯂꯩꯖꯒꯦ꯫ ꯃꯔꯨꯞꯅ ꯑꯩꯕꯨ ꯂꯧꯁꯤꯡ ꯑꯃ ꯄꯤꯕꯤꯔꯦ꯫ ꯑꯗꯨ ꯑꯣꯏꯕ ꯇꯥꯔꯒꯗꯤ, ꯉꯁꯤꯒꯤ ꯑꯍꯤꯡ ꯑꯁꯤꯃꯗ ꯑꯩꯈꯣꯏ ꯑꯅꯤ ꯊꯣꯡꯒꯥꯜ ꯊꯣꯡꯒꯥꯜ, ꯊꯣꯡꯖꯤꯟ ꯊꯣꯡꯖꯤꯟ ꯆꯪꯂꯗꯨꯅ ꯀꯅꯥꯅ ꯀꯔꯤ ꯀꯔꯝ ꯇꯧꯔꯤ, ꯀꯔꯝ ꯂꯣꯠꯂꯤ, ꯑꯩꯈꯣꯏ ꯑꯅꯤ ꯆꯪꯗꯅ ꯇꯨꯃꯤꯟꯅ ꯈꯪꯗꯣꯛꯂꯨꯔꯁꯤ꯫ ꯑꯉꯥꯡꯕ ꯃꯆꯨꯒꯤ ꯍꯤꯗꯥꯛ ꯑꯁꯤꯕꯨ ꯄꯨꯔꯗꯨꯅ ꯑꯍꯥꯟꯕ ꯃꯤꯑꯣꯏ ꯑꯃꯗ ꯆꯥꯡꯌꯦꯡ ꯑꯁꯤꯕꯨ ꯍꯥꯟꯅ ꯄꯥꯡꯊꯣꯛꯂꯨꯔꯁꯤ ꯃꯔꯨꯞ꯫ ꯃꯗꯨꯅ ꯇꯧꯔꯒ ꯍꯦꯛꯇ ꯍꯧꯔꯁꯤ꯫ ꯏꯇꯥꯎ, ꯖꯇ꯭ꯔꯥ ꯊꯥꯡꯕꯤꯔꯣꯗ꯫ ꯌꯨꯝꯁꯤꯕꯨ ꯀꯅꯥ ꯀꯅꯥ ꯂꯩꯒꯦ? ꯌꯨꯝꯁꯤꯕꯨ ꯀꯅꯥ ꯀꯅꯥ ꯂꯩꯒꯦ? ꯑꯩꯈꯣꯏꯅ ꯀꯧꯔꯤꯕꯁꯤ ꯇꯥꯔꯕꯗꯤ ꯌꯨꯝꯁꯤꯕꯨ ꯀꯅꯥ ꯀꯅꯥ ꯂꯩꯒꯦ? ꯀꯔꯤꯅꯣ ꯏꯇꯥꯎ, ꯃꯈꯣꯏꯁꯤꯕꯨ ꯃꯤ ꯑꯃꯠꯇ ꯂꯩꯇꯕ ꯌꯨꯝ ꯑꯣꯏꯕ ꯖꯥꯠꯂꯣ? ꯏꯇꯥꯎ, ꯃꯈꯣꯏꯒꯤꯁꯤ ꯃꯃꯥꯡ ꯊꯣꯡ ꯑꯁꯤꯗꯒꯤ ꯄꯣꯅꯥ ꯊꯥꯡꯗꯨꯅ ꯆꯠꯈꯤꯕꯗꯤ ꯅꯠꯇꯦꯁꯦ꯫ ꯏꯇꯥꯎ, ꯑꯃꯨꯛꯀ ꯀꯧ꯫ ꯌꯨꯝꯁꯤꯕꯨ ꯀꯅꯥ ꯀꯅꯥ ꯂꯩꯒꯦ? ꯌꯨꯝꯁꯤꯕꯨ ꯀꯅꯥ ꯀꯅꯥ ꯂꯩꯒꯦ? ꯕꯕꯥ, ꯀꯅꯥꯅꯣ ꯃꯄꯥꯟꯗ ꯃꯤ ꯑꯃ ꯈꯣꯡ ꯊꯤꯜꯂꯛꯏꯁꯤꯕꯣ? ꯍꯣꯏ, ꯇꯨꯝꯃꯨ, ꯇꯨꯃꯤꯟꯅ ꯇꯨꯝꯃꯨ꯫ ꯕꯕꯥ, ꯌꯥꯝ ꯀꯤꯖꯩꯌꯦ꯫ ꯑꯁꯤꯕꯨ ꯀꯅꯥ ꯑꯣꯏꯔꯖꯥꯠꯅꯣ? ꯋꯥ ꯂꯥꯡ ꯑꯗꯨ ꯉꯥꯡꯕꯗ ꯃꯈꯣꯜ ꯍꯧꯅ ꯊꯣꯛꯍꯟꯒꯅꯨꯅꯦ꯫ ꯅꯍꯥꯛ ꯋꯥ ꯉꯥꯡꯕ ꯌꯥꯗꯦꯀꯣ꯫ ꯀꯅꯥ ꯀꯅꯥ ꯂꯩꯕꯒꯦ? ꯊꯣꯡꯁꯤꯕꯨ ꯑꯃꯨꯛꯇ ꯍꯥꯡꯉꯣ꯫ ꯑꯩꯈꯣꯏꯅ ꯀꯧꯔꯤꯁꯤ ꯇꯥꯕꯤꯔꯕꯗꯤ ꯊꯣꯡꯁꯤ ꯑꯃꯨꯛꯇ ꯍꯥꯡꯕꯤꯌꯨꯕ꯫ ꯑꯩꯈꯣꯏꯁꯤ ꯈꯨꯜ ꯑꯁꯤꯒꯤ ꯈꯨꯟꯖꯤꯟꯗ ꯂꯩꯕ ꯅꯆꯟ ꯅꯅꯥꯎꯁꯤꯡꯅꯤ꯫ ꯑꯩꯈꯣꯏ ꯑꯅꯤꯅ ꯇꯧꯔꯤꯕ, ꯆꯠꯊꯔꯤꯕ ꯃꯑꯣꯡꯁꯤꯡ ꯑꯁꯤ ꯃꯤ ꯄꯣꯡꯅꯒ ꯎꯈ꯭ꯔꯕꯗꯤ ꯑꯩꯈꯣꯏ ꯑꯅꯤ ꯁꯣꯏꯗꯅ ꯈꯨꯗꯣꯡꯊꯤꯕꯗ ꯇꯥꯒꯅꯤꯀꯣ꯫ ꯀꯔꯝ ꯇꯧꯁꯤꯒꯦ? ꯑꯗꯨꯝꯅ ꯈꯟꯖꯤꯟꯒꯅꯨ꯫ ꯀꯔꯤꯁꯨ ꯂꯩꯕ ꯄꯣꯠ ꯅꯠꯇꯦ꯫ ꯅꯈꯨꯠꯇ ꯄꯥꯏꯔꯤꯕ ꯍꯤꯗꯥꯛꯇꯣ ꯃꯗꯨꯗ ꯆꯦꯠꯅ ꯄꯥꯏꯌꯨ꯫ ꯑꯩ ꯇꯧꯒꯦ ꯏꯇꯥꯎ꯫ ꯊꯣꯡꯁꯤ ꯍꯥꯡꯗ꯭ꯔꯕꯅꯤꯅꯅꯦ, ꯃꯈꯣꯟ ꯊꯣꯛꯍꯜꯂꯒꯦ꯫ ꯃꯗꯨ ꯅꯠꯇ꯭ꯔꯕꯗꯤ ꯊꯣꯡꯁꯤ ꯍꯥꯡꯅꯕꯒꯤ ꯄꯥꯝꯕꯩ ꯑꯃꯠꯇ ꯂꯩꯔꯔꯣꯏ꯫ ꯉꯥꯏꯈꯣ, ꯉꯥꯏꯈꯣ ꯏꯇꯥꯎ, ꯃꯗꯨ ꯇꯧꯕ ꯌꯥꯗꯦꯀꯣ꯫ ꯌꯨꯝꯂꯣꯟ ꯀꯩꯔꯣꯟꯅꯕ ꯍꯥꯏꯕ ꯑꯃꯁꯨ ꯂꯩꯔꯤ꯫ ꯑꯗꯨꯅ ꯑꯗꯨ ꯅꯠꯇꯕ ꯑꯇꯣꯞꯄ ꯄꯥꯝꯕꯩ ꯑꯃ ꯁꯤꯖꯤꯟꯅꯗꯨꯅ ꯌꯦꯡꯁꯤ꯫ ꯑꯗꯨ ꯑꯣꯏꯕ ꯇꯥꯔꯒꯗꯤ ꯌꯨꯝ ꯑꯁꯤꯒꯤ ꯊꯣꯡꯅꯥꯎꯁꯨ ꯐꯥꯠꯇꯤ ꯐꯥꯠꯂꯝꯒꯅꯤꯅ꯫ ꯊꯣꯡꯅꯥꯎ ꯃꯥꯏꯀꯩ ꯇꯝꯅ ꯑꯃꯨꯛ ꯆꯠꯁꯤ꯫ ꯕꯕꯥ, ꯀꯅꯥ ꯀꯅꯥꯅꯣ ꯑꯁꯤꯗ ꯃꯨꯔꯨꯝ ꯃꯨꯔꯨꯝ ꯁꯣꯜꯂꯒ ꯑꯗꯨꯝ ꯂꯩꯔꯦ ꯕꯕꯥ? ꯕꯕꯥ, ꯑꯗꯨꯗꯤ ꯕꯕꯥꯅ ꯊꯣꯛꯇ꯭ꯔꯕꯅꯤꯅ ꯑꯩ ꯊꯣꯛꯑ ꯌꯦꯡꯉꯨꯔꯒꯦꯀꯣ꯫ ꯃꯁꯤ ꯑꯩꯅ ꯂꯥꯡꯒꯅꯨ, ꯋꯥ ꯉꯥꯡꯒꯅꯨ ꯍꯥꯏꯔꯕꯗꯤ ꯇꯨꯃꯤꯟꯅ ꯀꯣꯛ ꯂꯩꯔꯣꯗꯅ꯫ ꯑꯍꯤꯡ ꯅꯣꯡꯌꯥꯏ ꯑꯁꯤꯗ ꯃꯁꯛꯁꯨ ꯈꯪꯗꯕ, ꯑꯗꯨꯒ ꯅꯍꯥꯛꯅ ꯑꯉꯥꯡ ꯅꯋꯥ ꯄꯦꯇꯋꯥ ꯅꯍꯥꯛꯅ ꯊꯣꯛꯀꯦ ꯍꯥꯏꯔꯤꯕ ꯑꯁꯤꯕꯨ ꯀꯔꯤ? ꯑꯩ ꯄꯥꯕꯅ ꯍꯥꯏꯔꯤꯕꯁꯤ ꯂꯧ꯫ ꯍꯧꯖꯤꯛ ꯅꯍꯥꯛꯅ ꯄꯛꯂꯤꯕ ꯂꯥꯏꯅꯥ ꯑꯗꯨꯒꯤ ꯃꯔꯝꯗ ꯂꯩꯀꯥꯏ ꯑꯁꯤꯅ ꯈꯪꯗ꯭ꯔꯤꯕꯅꯤꯅꯦ, ꯈꯪꯗ꯭ꯔꯤꯕ꯫ ꯏꯄꯥ ꯏꯆꯥꯕꯨ ꯈꯨꯜ ꯑꯁꯤꯗꯒꯤ ꯇꯥꯟꯊꯣꯔꯛꯀꯗꯧꯔꯤꯕꯅꯤ꯫ ꯇꯨꯝꯃꯨ, ꯅꯤꯡꯊꯤꯅ ꯇꯨꯝꯃꯨ꯫ ꯕꯥꯕꯥꯅ ꯍꯥꯏꯔꯤꯕ ꯑꯁꯦ ꯏꯆꯥꯒꯤ ꯐꯅꯕꯅꯤ, ꯐꯅꯕ꯫ ꯑꯣ, ꯃꯅꯤꯡ ꯊꯣꯡ ꯑꯁꯤꯗꯤ ꯍꯥꯡꯕ ꯃꯥꯜꯂꯤ꯫ ꯃꯁꯤꯗ ꯍꯦꯛꯇ ꯐꯥꯎꯖꯤꯜꯂꯁꯤꯔꯥ? ꯑꯧ, ꯏꯇꯥꯎ, ꯃꯁꯤꯗ ꯆꯪꯕ ꯆꯞ ꯆꯥꯔꯅꯤ꯫ ꯏꯇꯥꯎ ꯍꯥꯟꯅ ꯆꯪꯕꯤꯔꯣ꯫ ꯃꯔꯨꯞ, ꯄꯨꯛꯇꯨ ꯈꯔ ꯁꯤꯠꯆꯜꯂꯒ ꯇꯞꯅ ꯆꯪꯉꯨ꯫ ꯑꯣ, ꯆꯪꯉꯣ, ꯆꯪꯉꯣ, ꯏꯇꯥꯎ꯫ ꯏꯇꯥꯎ, ꯇꯞꯅ ꯆꯠꯂꯨꯀꯣ꯫ ꯇꯥꯗꯥ, ꯇꯥꯗꯧ꯫ ꯍꯦ, ꯀꯅꯥꯅꯣ? ꯍꯥ? ꯀꯅꯥ ꯀꯅꯥꯅꯣ ꯅꯈꯣꯏ? ꯑꯩꯒꯤ ꯏꯃꯨꯡ ꯑꯁꯤꯗ ꯀꯅꯥꯒꯤ ꯑꯌꯥꯕ ꯌꯥꯎꯔꯒ ꯅꯈꯣꯏꯅ ꯆꯪꯂꯛꯂꯤꯕ? ꯀꯔꯤ ꯃꯔꯝꯒꯤꯗꯃꯛ? ꯇꯥꯗꯥ, ꯅꯠꯇꯦ꯫ ꯅꯅꯥꯎ ꯑꯩꯕꯨ ꯂꯥꯟꯅ ꯈꯟꯕꯤꯒꯅꯨ꯫ ꯑꯩꯈꯣꯏꯅ ꯆꯪꯖꯔꯛꯂꯤꯕꯁꯦ ꯇꯥꯗꯗꯒꯤ ꯑꯔꯨꯕ ꯋꯥ ꯑꯃ ꯈꯪꯗꯕ ꯌꯥꯗꯕꯗꯨꯅ ꯇꯥꯗꯒ ꯎꯅꯖꯒꯦꯅ ꯆꯪꯖꯔꯛꯂꯤ꯫ ꯀꯔꯤ? ꯀꯔꯤ, ꯀꯔꯝꯕ ꯑꯔꯨꯕ ꯋꯥ? ꯏꯕꯨꯡꯉꯣ, ꯁꯦ, ꯏꯆꯥ, ꯐꯩꯖꯨꯞꯅ ꯈꯨꯝꯖꯤꯟꯗꯨꯅ ꯂꯩꯌꯨꯀꯣ꯫ ꯁꯦ, ꯁꯦ, ꯁꯦ꯫ ꯑꯁꯣꯝ ꯃꯥꯏꯀꯩꯗ ꯑꯃꯨꯛ ꯆꯦꯞꯊꯣꯛꯎꯀꯣ꯫ ꯅꯤꯡꯊꯤꯅ ꯇꯨꯝꯒꯗꯕꯅꯤ꯫ ꯅꯈꯣꯏ ꯑꯅꯤ ꯑꯁꯣꯝ ꯊꯪꯕ ꯀꯥ ꯑꯁꯤꯗ ꯂꯥꯛꯎ꯫ ꯇꯥꯗꯥ, ꯅꯅꯥꯎ ꯍꯣꯏꯅ ꯂꯥꯛꯆꯔꯤꯕꯁꯦ ꯑꯇꯩꯒꯤ ꯅꯠꯇꯦ꯫ ꯅꯣꯡꯃ ꯑꯃꯥꯏꯕ ꯅꯣꯡꯁꯥꯕ ꯍꯣꯏꯗ ꯇꯥꯗꯒꯤ ꯏꯆꯥꯅꯨꯄꯥꯁꯤ ꯄꯨꯗꯨꯅ ꯂꯥꯛꯂꯝꯕꯗꯣ, ꯃꯗꯨꯒꯤ ꯋꯥꯔꯤꯗꯨꯒꯤ ꯃꯇꯥꯡꯗ ꯇꯥꯗꯒ ꯑꯃꯨꯛꯇ ꯇꯥꯟꯅꯖꯒꯦ ꯂꯥꯛꯆꯔꯤꯕꯅꯤ꯫ ꯀꯔꯤ? ꯅꯈꯣꯏꯅ ꯀꯔꯝꯅ ꯈꯪꯂꯤꯕ? ꯇꯥꯗꯥ, ꯃꯗꯨꯒꯤ ꯃꯇꯝ ꯅꯠꯇ꯭ꯔꯦ꯫ ꯍꯧꯖꯤꯛ ꯑꯉꯥꯡꯁꯤꯗ ꯂꯩꯔꯤꯕ ꯂꯥꯏꯅꯥ ꯑꯁꯦ ꯑꯃꯨꯛꯇꯪ ꯊꯨꯅ ꯐꯅꯕꯒꯤꯗꯃꯛ ꯂꯥꯏꯀꯠꯅꯅꯕ ꯑꯃꯨꯛꯇ ꯇꯧꯁꯤ꯫ ꯐꯤꯕꯝ ꯑꯁꯤꯕꯨ ꯑꯩꯕꯨ ꯀꯔꯝ ꯍꯥꯏꯒꯗꯧꯔꯤꯕ? ꯇꯥꯗꯥ, ꯀꯔꯤꯁꯨ ꯈꯟꯕꯤꯒꯅꯨ꯫ ꯑꯩꯈꯣꯏ ꯋꯥꯔꯤ ꯄꯨꯝꯅꯃꯛ ꯈꯪꯂꯗꯨꯅ ꯂꯥꯛꯆꯔꯕꯅꯤ꯫ ꯍꯥꯏꯌꯨ꯫ ꯑꯗꯨꯗꯤ ꯅꯈꯣꯏ ꯑꯅꯤꯅ ꯏꯐꯝꯗꯒꯤ ꯄꯥꯝꯂꯤꯕ, ꯍꯥꯏꯅꯤꯡꯂꯤꯕ ꯑꯗꯨ ꯀꯔꯤꯅꯣ? ꯇꯥꯗꯥ, ꯑꯉꯥꯡꯒꯤ ꯅꯥꯛꯇ ꯑꯃꯨꯛꯇ ꯆꯪꯁꯤ꯫ ꯑꯉꯥꯡꯒꯤ ꯅꯥꯛꯇ ꯆꯪꯕ ꯍꯥꯏꯕ ꯑꯗꯨꯃꯗꯤ ꯍꯥꯏꯒꯅꯨ꯫ ꯑꯉꯥꯡꯒꯤ ꯅꯥꯛꯇ ꯆꯪꯕ ꯌꯥꯗꯦ꯫ ꯑꯩꯒꯤ ꯑꯉꯥꯡꯒꯤ ꯃꯅꯥꯛꯇ ꯆꯪꯕ ꯌꯥꯔꯣꯏ꯫ ꯑꯩꯒꯤ ꯑꯉꯥꯡꯒꯤ ꯃꯅꯥꯛꯇ ꯆꯪꯕ ꯌꯥꯔꯣꯏ꯫ ꯏꯇꯥꯎ, ꯁꯦ, ꯍꯤꯗꯥꯛ ꯑꯗꯨ ꯄꯥꯏꯔꯛꯎ꯫ ꯇꯥꯗꯁꯦ ꯑꯩ ꯀꯣꯟꯗꯨꯅ ꯄꯨꯁꯤꯜꯂꯛꯂꯒꯦ꯫ ꯇꯥꯗꯥ, ꯁꯦ, ꯑꯩꯈꯣꯏꯅ ꯂꯥꯛꯆꯔꯤꯁꯦ ꯑꯉꯥꯡ ꯑꯁꯤꯗ ꯑꯩꯈꯣꯏꯅ ꯁꯦꯝꯕ ꯍꯤꯗꯥꯛ ꯑꯗꯣ ꯃꯗꯨ ꯇꯩꯔꯒ ꯑꯉꯥꯡ ꯑꯁꯤꯒꯤ ꯐꯤꯕꯝ ꯌꯦꯡꯒꯦ ꯍꯥꯏꯗꯨꯅ ꯂꯥꯛꯆꯕꯅꯤ꯫ ꯃꯁꯤꯒꯤ ꯂꯥꯏꯅꯥꯁꯤꯃꯛ ꯌꯦꯡꯈꯤꯗ꯭ꯔꯕꯁꯨ ꯂꯥꯏꯅꯥ ꯑꯁꯤꯒ ꯂꯥꯏꯑꯣꯡ ꯃꯥꯟꯅꯕꯁꯤꯡ ꯍꯤꯗꯥꯛꯁꯤꯅ ꯐꯍꯟꯈ꯭ꯔꯕꯅꯤ꯫ ꯑꯩꯒꯤ ꯏꯆꯥꯁꯤ ꯃꯔꯥꯏꯕꯛ ꯌꯥꯝꯅ ꯊꯤꯖꯔꯝꯃꯤ꯫ ꯃꯄꯥ ꯑꯩꯅ ꯏꯆꯥꯁꯤꯒ ꯁꯦꯟꯅ ꯈꯥꯏꯅꯕ ꯄꯥꯝꯗꯕꯅ ꯂꯩꯀꯥꯏ ꯈꯨꯟꯖꯥ ꯃꯤꯌꯥꯝꯁꯤꯡ ꯑꯁꯤꯒꯤ ꯃꯥꯡꯗ ꯑꯩꯅ ꯂꯣꯠꯁꯤꯟꯗꯨꯅ ꯊꯝꯈꯤꯕꯅꯤ꯫ ꯑꯃꯨꯛꯇꯪ ꯆꯥꯡ ꯌꯦꯡꯗꯨꯅ ꯃꯥꯏ ꯄꯥꯛꯂꯕ꯭ꯔꯥ ꯍꯥꯏꯗꯨꯅ ꯌꯦꯡꯂꯁꯤꯗ꯫ ꯏꯆꯥ ꯊꯣꯏꯕ, ꯏꯄꯥꯒꯤ ꯄꯥꯔꯤ꯫ ꯁꯦ, ꯅꯃꯥꯏꯗꯣ ꯑꯃꯨꯛꯇ ꯂꯩꯊꯣꯔꯛꯎ꯫ ꯅꯇꯣꯟ ꯑꯅꯤ ꯑꯁꯤꯅ ꯂꯥꯛꯂꯤꯕ ꯑꯁꯦ ꯏꯆꯥꯒꯤ ꯑꯣꯏꯔꯤꯕ ꯐꯤꯕꯝ ꯑꯗꯨꯕꯨ ꯀꯜꯂꯒꯦ ꯈꯜꯂꯗꯨꯅ ꯏꯁꯣꯔ ꯃꯍꯥꯛꯅ ꯊꯥꯕꯤꯔꯛꯇꯨꯅ ꯂꯥꯛꯂꯤꯕꯅꯤꯅꯦ, ꯂꯥꯛꯂꯤꯕ꯫ ꯁꯦ, ꯅꯃꯥꯏꯗꯣ ꯑꯃꯨꯛꯇ ꯑꯣꯟꯊꯣꯔꯛꯎ꯫ ꯏꯕꯨꯡꯉꯣ, ꯁꯦ, ꯅꯈꯨꯠꯇꯣ ꯑꯝꯇ ꯄꯤꯔꯛꯎꯁꯦ꯫ ꯑꯣ, ꯈꯨꯗꯥꯡꯁꯤꯗꯤ ꯑꯣꯟꯊꯣꯛꯄ ꯐꯤꯕꯝ ꯑꯃꯗ ꯂꯩꯔꯝꯂꯦꯗꯅ꯫ ꯏꯇꯥꯎ, ꯑꯩꯒꯤ ꯍꯤꯗꯥꯛ ꯑꯁꯤꯅꯕꯨ ꯑꯉꯥꯡ ꯑꯁꯤꯒꯤ ꯃꯑꯣꯡ ꯑꯁꯤꯗ ꯀꯔꯝ ꯊꯥꯒꯗꯧꯔꯤꯕꯅꯣ? ꯅꯠꯇꯦ, ꯃꯁꯤꯅ ꯑꯃꯨꯛꯀ ꯍꯦꯟꯅ ꯑꯀꯥꯏ ꯑꯇꯣꯏ ꯄꯤꯔꯛꯂꯕꯗꯤ ꯑꯩꯈꯣꯏ ꯑꯅꯤ ꯑꯃꯨꯛꯀ ꯍꯦꯟꯅ ꯑꯋꯥꯐꯝꯗ ꯇꯥꯔꯣꯏꯗ꯭ꯔꯣ? ꯅꯠꯇꯦ, ꯃꯁꯤꯕꯨ ꯀꯔꯝ ꯇꯧꯁꯦꯕ? ꯏꯇꯥꯎ, ꯏꯇꯥꯎꯒꯤ ꯍꯤꯗꯥꯛ ꯑꯁꯦ ꯁꯣꯏꯗꯅ ꯃꯥꯏ ꯄꯥꯛꯀꯅꯤ, ꯏꯇꯥꯎ꯫ ꯀꯔꯤꯒꯤꯅꯣ ꯅꯁꯥꯗ ꯑꯗꯨꯛ ꯄꯥꯈꯠꯂꯤꯕꯗꯨꯕꯣ? ꯁꯦ, ꯑꯁꯨꯛ ꯂꯨꯔꯕ ꯂꯥꯏꯅꯥ, ꯃꯥꯂꯦꯝꯗ ꯂꯥꯌꯦꯡꯕ ꯉꯝꯗ꯭ꯔꯤꯕ ꯂꯥꯏꯅꯥ ꯑꯃ ꯉꯁꯤ ꯅꯪ ꯑꯩꯅ ꯄꯨꯔꯛꯂꯤꯕ ꯍꯤꯗꯥꯛ ꯑꯁꯤꯅ ꯆꯥꯡꯌꯦꯡ ꯇꯧꯕ ꯍꯧꯔꯗꯕꯅꯤ꯫ ꯏꯇꯥꯎ, ꯆꯥꯡꯌꯦꯡ ꯑꯁꯤꯗ ꯑꯩꯈꯣꯏ ꯊꯥꯖꯕ ꯑꯃꯒ ꯂꯣꯏꯅꯅ ꯆꯪꯁꯤꯟꯁꯤ꯫ ꯅꯤꯡꯍꯟꯅꯒꯅꯨ꯫ ꯊꯥꯖꯕ ꯍꯥꯏꯕꯁꯤꯅ ꯄꯥꯡꯊꯣꯛꯅꯤꯡꯕ ꯍꯤꯔꯝ ꯊꯧꯔꯝ ꯈꯨꯗꯤꯡꯃꯛ ꯃꯥꯏ ꯄꯥꯛꯍꯟꯅꯕ ꯂꯝꯖꯤꯡꯂꯤꯕꯅꯤ꯫ ꯏꯕꯨꯡꯉꯣ, ꯁꯦ, ꯁꯦ, ꯑꯁꯣꯝꯗ ꯃꯥꯏ ꯂꯩꯊꯣꯔꯛꯑꯣꯁꯦ꯫ ꯅꯇꯣꯟ ꯍꯣꯏꯅ ꯂꯥꯛꯂꯤꯕ ꯑꯁꯦ ꯏꯆꯥꯅ ꯃꯇꯝ ꯀꯌꯥ, ꯆꯍꯤ ꯀꯌꯥ ꯋꯥꯅ ꯂꯦꯜꯂꯛꯂꯤꯕ ꯑꯗꯨꯕꯨ ꯀꯣꯛꯍꯜꯂꯒꯦ ꯍꯥꯏꯗꯨꯅ ꯂꯥꯛꯂꯤꯕꯅꯤ꯫ ꯁꯦ, ꯁꯦ꯫ ꯇꯞꯅ ꯐꯝꯃꯨ꯫ ꯅꯇꯣꯟ, ꯅꯍꯥꯛꯀꯤ ꯈꯨꯠꯁꯥꯁꯤꯡ ꯑꯁꯤꯕꯨ ꯇꯞꯅ ꯇꯞꯅ ꯄꯥꯏꯔꯛꯀꯦꯀꯣ꯫ ꯅꯃꯤꯠ ꯑꯗꯨ ꯄꯥꯡꯊꯣꯔꯛꯄ ꯌꯥꯗꯦ꯫ ꯅꯥꯏꯌꯦ ꯌꯥꯝꯅ꯫ ꯑꯗꯨꯃꯥꯏꯅ ꯀꯟꯅ ꯄꯥꯏꯔꯛꯀꯅꯨ꯫ ꯐꯔꯅꯤ, ꯐꯔꯅꯤ꯫ ꯏꯇꯥꯎ, ꯍꯤꯗꯥꯛꯇꯣ ꯃꯈꯨꯝ ꯑꯃꯨꯛꯇ ꯂꯩꯊꯣꯔꯛꯎꯕ꯫ ꯑꯣ, ꯍꯣꯏ, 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 ꯏꯇꯥꯎ꯫ ꯁꯦ, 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 ꯏꯇꯥꯎ꯫ ꯃꯤꯠ ꯎꯏꯁꯜꯂꯨꯀꯣ, ꯑꯕꯨꯡꯉꯣ꯫ ꯐꯔꯦ, ꯐꯔꯦ, ꯐꯔꯦ꯫ ꯄꯣꯊꯥꯔꯣ, ꯄꯣꯊꯥꯔꯣ꯫ ꯉꯥꯏꯍꯥꯛ ꯐꯃꯨꯡ ꯑꯁꯤꯗ ꯌꯥꯇꯥꯗꯨꯅ ꯂꯩꯔꯝꯃꯨꯀꯣ꯫ ꯐꯔꯗꯕꯅꯤ, ꯐꯔꯗꯕꯅꯤ꯫ ꯏꯇꯥꯎ, ꯇꯥꯗꯥ, ꯉꯥꯏꯍꯥꯛ ꯑꯁ꯭ꯋꯥꯏꯗ ꯋꯥꯔꯤ ꯋꯥꯇꯥꯏ꯫ ꯍꯣꯏ, ꯇꯥꯗꯥ, ꯑꯁ꯭ꯋꯥꯏꯗ ꯊꯣꯛꯑꯒ ꯋꯥꯔꯤ ꯉꯥꯏꯍꯥꯛꯀ ꯇꯧꯔꯨꯁꯤ ꯍꯥꯏꯔꯤꯕꯅꯤ ꯏꯇꯥꯎꯅ ꯍꯥꯏꯔꯤꯕꯁꯤ꯫ ꯑꯣꯍꯣ ꯍꯣ ꯍꯣ꯫ ꯑꯣ, ꯌꯥꯏ, ꯌꯥꯏ, ꯌꯥꯏ꯫ ꯏꯆꯥ ꯊꯣꯏꯕ, ꯕꯥꯕꯥ ꯅꯇꯨ ꯅꯈꯣꯏꯒ ꯋꯥ ꯇꯥꯟꯅꯔꯨꯒꯦ꯫ ꯏꯕꯨꯡꯉꯣ ꯑꯅꯤ, ꯂꯥꯎ꯫ ꯅꯪ ꯇꯥꯗꯒꯤꯗꯤ ꯐꯝꯅꯤꯡꯉꯥꯏ, ꯄꯣꯊꯥꯅꯤꯡꯉꯥꯏ ꯃꯐꯝ ꯑꯃ ꯐꯥꯎꯕ ꯂꯩꯕ ꯅꯠꯇꯦ꯫ ꯂꯥꯛꯑꯣ, ꯂꯥꯛꯑꯣ, ꯂꯥꯛꯑꯣ꯫ ꯆꯥꯛꯈꯨꯝ ꯑꯁꯤꯗ ꯉꯥꯏꯍꯥꯛ ꯄꯣꯊꯥꯔꯁꯤꯀꯣ꯫ ꯋꯥꯇꯥꯏꯅꯔꯁꯤ꯫ ꯗꯥꯗꯥ, ꯑꯇꯩ ꯅꯠꯇꯦꯁꯦ꯫ ꯍꯧꯖꯤꯛ ꯑꯩꯈꯣꯏꯅ ꯑꯉꯥꯡ ꯑꯁꯤꯗ ꯇꯩꯖꯔꯝꯂꯤꯕ ꯍꯤꯗꯥꯛ ꯑꯁꯦ, ꯅꯞꯂꯤꯕ ꯃꯅꯥ ꯃꯁꯤꯡꯁꯤꯡ ꯑꯁꯦ, ꯃꯁꯤꯁꯦ ꯌꯥꯔꯤꯃꯈꯩ ꯑꯉꯥꯡ ꯑꯁꯤꯅ ꯁꯣꯏꯗꯅ ꯇꯩꯊꯣꯛ ꯅꯥꯟꯊꯣꯛꯈꯤꯕ ꯌꯥꯎꯒꯅꯤ꯫ ꯃꯁꯦ ꯇꯥꯗꯅ ꯀꯨꯞꯅ ꯁꯦꯟꯅꯕꯤꯌꯨ꯫ ꯀꯔꯤꯒꯨꯝꯕ ꯈꯨꯠꯁꯣꯏ ꯈꯨꯅꯥꯟꯊꯣꯛꯇꯒꯤ ꯅꯥꯟꯊꯣꯛꯇꯨꯅ ꯀꯦꯟꯈ꯭ꯔꯕꯁꯨ, ꯇꯥꯗꯅ ꯑꯃꯨꯛ ꯍꯥꯞꯇꯨꯅ ꯅꯞꯁꯤꯟꯕꯤꯌꯨ꯫ ꯑꯩꯈꯣꯏꯅ ꯊꯥꯔꯝꯂꯤꯕ ꯍꯤꯗꯥꯛ ꯑꯁꯦ ꯍꯌꯦꯡ ꯑꯌꯨꯛ ꯑꯉꯟꯕꯗ ꯀꯔꯝ ꯇꯧꯔꯤ ꯍꯥꯏꯕꯗꯣ ꯅꯅꯥꯎ ꯑꯅꯤ ꯌꯦꯡꯁꯤꯟꯖꯕ ꯂꯥꯛꯆꯒꯦ꯫ ꯇꯥꯗꯥ, ꯑꯩꯈꯣꯏ ꯍꯌꯦꯡ ꯑꯌꯨꯛ ꯑꯁꯦ ꯌꯦꯡꯁꯤꯟꯖꯕ ꯂꯥꯛꯆꯒꯦ꯫ ꯅꯠꯇ꯭ꯔꯕꯁꯨ ꯇꯥꯗꯅ ꯑꯗꯨꯃꯛ ꯃꯑꯣꯡ ꯑꯁꯤꯕꯨ ꯀꯔꯝ ꯇꯧꯔꯤ ꯍꯥꯏꯕꯗꯨ ꯑꯩꯈꯣꯏ ꯑꯅꯤꯒꯤ ꯁꯪꯒꯥꯏ ꯌꯨꯝꯗ ꯂꯥꯛꯂꯒ ꯍꯦꯛ ꯇꯝꯕꯤꯔꯕꯁꯨ ꯌꯥꯏ꯫ ꯑꯗꯨꯗꯤ ꯇꯥꯗꯥ, ꯅꯅꯥꯎ ꯑꯅꯤ ꯑꯩꯈꯣꯏ ꯑꯃꯨꯛ ꯈꯣꯡꯁꯥꯜꯂꯨꯈꯤꯒꯦ꯫ ꯇꯥꯗꯥ, ꯑꯩꯈꯣꯏ ꯑꯃꯨꯛ ꯈꯣꯡꯁꯥꯟꯅꯕ ꯇꯧꯔꯒꯦ꯫ ꯆꯥꯎꯕ, ꯈꯨꯜ ꯑꯁꯤꯗ ꯑꯣꯏꯔꯤꯕ ꯂꯥꯏꯅꯥ ꯂꯥꯏꯑꯣꯡ ꯂꯥꯏꯆꯠꯁꯤꯡ ꯑꯁꯤ ꯀꯔꯝ ꯇꯧꯁꯤ ꯍꯥꯏꯕ? ꯑꯩꯒꯤ ꯋꯥꯈꯜꯗꯗꯤ ꯃꯁꯤ ꯃꯁꯥ ꯃꯁꯥ ꯃꯊꯟꯇꯃꯛ ꯁꯤꯖꯈꯤꯅꯕ ꯌꯥꯊꯪ ꯇꯧꯊꯅꯤꯡꯉꯤꯗ꯫ ꯀꯔꯤ ꯍꯥꯏ ꯆꯥꯎꯕ? ꯑꯆꯨꯝꯕꯅꯦ ꯅꯤꯡꯊꯧ꯫ ꯑꯗꯨꯕꯨ ꯃꯈꯣꯏꯒꯤ ꯂꯥꯏꯅꯥ ꯂꯥꯏꯑꯣꯡ ꯑꯗꯨꯕꯨ ꯑꯩꯈꯣꯏꯅ ꯉꯁꯤ ꯐꯥꯎꯕꯗ ꯐꯅꯕꯒꯤꯗꯃꯛ ꯍꯤꯗꯥꯛ ꯂꯥꯡꯊꯛ ꯊꯤꯔꯛꯄꯁꯦ ꯐꯪꯕ ꯀꯧꯕꯗꯤ ꯂꯩꯇ꯭ꯔꯦꯗꯣ꯫ ꯃꯗꯨꯅ ꯑꯔꯣꯏꯕꯗꯗꯤ ꯃꯗꯨꯒꯤ ꯋꯥꯔꯦꯞꯇꯨꯅ ꯑꯆꯨꯝꯕ ꯑꯣꯏꯒꯗ꯭ꯔꯥ ꯈꯟꯖꯩ꯫ ꯑꯩꯁꯨ ꯅꯨꯃꯤꯠ ꯀꯌꯥ ꯆꯪꯂꯗꯨꯅ ꯃꯁꯤꯒꯤ ꯋꯥꯔꯦꯞ ꯑꯁꯤꯕꯨ ꯂꯧꯔꯛꯂꯤꯕꯅꯤ꯫ ꯑꯃꯨꯛꯁꯨ ꯍꯥꯏꯐꯝ ꯈꯪꯗꯦ꯫ ꯂꯩꯔꯤꯕ ꯈꯨꯟꯖꯥꯁꯤꯡ ꯑꯁꯤ ꯃꯈꯣꯏꯅ ꯉꯁꯤ ꯐꯥꯎꯕꯗ ꯑꯩꯉꯣꯟꯗ ꯑꯀꯥꯏꯕ ꯋꯥꯍꯩ ꯑꯃꯠꯇꯁꯨ ꯉꯥꯡꯂꯛꯈꯤꯕ ꯌꯥꯎꯗꯦ꯫ ꯑꯩꯅ ꯈꯜꯂꯤꯕ ꯋꯥꯔꯦꯞ ꯑꯁꯤꯁꯨ ꯆꯨꯝꯂꯤꯕ꯭ꯔꯥ ꯂꯥꯜꯂꯤꯕ꯭ꯔꯥ ꯍꯥꯏꯕꯗꯨ ꯈꯟꯐꯝ ꯈꯪꯗꯦ꯫ ꯏꯅꯤꯡꯊꯧꯒꯤ ꯂꯩꯕꯥꯛ ꯏꯪꯅ ꯆꯤꯛꯅ ꯄꯥꯜꯂꯤ꯫ ꯍꯧꯖꯤꯛ ꯑꯣꯏꯔꯤꯕ ꯂꯥꯏꯅꯥ ꯂꯥꯏꯑꯣꯡ ꯑꯁꯤꯅ ꯃꯔꯝ ꯑꯣꯏꯔꯒ ꯏꯪ ꯆꯤꯛꯄ ꯂꯩꯕꯥꯛ ꯑꯁꯤꯕꯨ ꯀꯥꯡꯈꯣꯡ ꯆꯥꯏꯍꯟꯒꯗꯧꯔꯤꯗ꯫ ꯏꯅꯤꯡꯊꯧ, ꯅꯤꯡꯁꯤꯡꯕꯤꯌꯨ, ꯏꯅꯤꯡꯊꯧꯒꯤ ꯏꯆꯥ ꯂꯥꯏꯅꯥ ꯑꯁꯤꯅ ꯂꯩꯈꯤꯗꯕꯅꯤ꯫ ꯆꯥꯎꯕ꯫ ꯍꯧꯖꯤꯛ ꯑꯆꯧꯕ ꯐꯝꯅꯥꯏꯕꯁꯤꯡꯒꯤ ꯏꯃꯨꯡꯁꯤꯡꯗꯁꯨ ꯂꯥꯏꯅꯥ ꯑꯁꯤꯅ ꯅꯥꯗꯕ ꯃꯤꯑꯣꯏ ꯌꯥꯎꯁꯤꯜꯂꯛꯇ꯭ꯔꯦꯗꯣ꯫ ꯆꯥꯎꯕ, ꯅꯤꯡꯁꯤꯡꯂꯨꯕꯗ ꯅꯤꯡꯁꯤꯡꯕ ꯊꯣꯛꯇ꯭ꯔꯕ, ꯅꯤꯡꯁꯤꯡꯗꯕꯁꯨ ꯉꯝꯗꯕ ꯃꯤꯀꯨꯞ ꯑꯗꯨꯕꯨ ꯉꯁꯤꯗꯤ ꯅꯍꯥꯛꯅ ꯑꯃꯨꯛ ꯅꯤꯡꯁꯤꯡꯍꯜꯂꯕꯀꯣ꯫ ꯑꯩꯒꯤ ꯅꯨꯡꯁꯤꯔꯕ ꯏꯆꯥ ꯑꯗꯨꯕꯨꯁꯨ ꯂꯥꯏꯅꯥ ꯑꯁꯤꯅ ꯃꯔꯝ ꯑꯣꯏꯔꯒ ꯂꯩꯈꯤꯗꯕꯅꯤ꯫ ꯑꯗꯨ ꯑꯣꯏꯕ ꯇꯥꯔꯒꯗꯤ ꯑꯁꯨꯝ ꯇꯧꯅ ꯈꯨꯜ ꯑꯁꯤꯗ ꯂꯥꯏꯑꯣꯡ ꯂꯥꯏꯆꯠꯁꯤꯡ ꯑꯁꯤꯕꯨ ꯍꯦꯟꯅ ꯃꯈꯥ ꯆꯠꯊꯔꯛꯇꯅꯕ ꯈꯨꯟꯖꯥ ꯄꯨꯝꯅꯃꯛꯁꯤꯡ ꯑꯁꯤꯕꯨ ꯃꯔꯨ ꯐꯪꯅ ꯃꯨꯊꯠꯈꯤꯕ, ꯑꯗꯨꯒ ꯑꯅꯧꯕ ꯑꯅꯧꯕ ꯃꯤꯔꯣꯜ ꯑꯃꯨꯛ ꯁꯦꯝꯒꯠꯂꯗꯨꯅ ꯑꯅꯧꯕ ꯈꯨꯜ ꯑꯃꯨꯛ ꯁꯦꯝꯕ꯫ ꯍꯣꯏ, ꯆꯥꯎꯕ, ꯂꯩꯔꯤꯕ ꯈꯨꯟꯖꯥꯁꯤꯡ ꯑꯁꯤꯗ ꯈꯪꯍꯟꯈꯣ꯫ ꯗꯔꯕꯥꯔ ꯑꯁꯤꯗ ꯇꯤꯜꯂꯤꯕ ꯐꯝꯅꯥꯏꯕꯁꯤꯡ ꯑꯁꯤꯗ ꯈꯪꯍꯟꯈꯣ꯫ ꯉꯁꯤꯗꯒꯤꯅ ꯊꯥꯔꯒ ꯅꯨꯃꯤꯠ ꯅꯤꯅꯤꯒꯤ ꯃꯇꯝ ꯄꯤꯈꯣ꯫ ꯑꯗꯨꯒ ꯅꯤꯅꯤ ꯑꯗꯨꯒꯤ ꯍꯨꯝꯅꯤ ꯁꯨꯕꯒꯤ ꯅꯣꯡꯉꯥꯟꯕ ꯑꯌꯨꯛ ꯑꯗꯨꯗ ꯑꯩꯈꯣꯏ ꯈꯣꯡꯁꯥꯜꯂꯛꯀꯅꯤ ꯍꯥꯏꯗꯨꯅꯁꯨ ꯈꯪꯍꯜꯂꯨ꯫ ꯅꯨꯃꯤꯠ ꯑꯗꯨꯒꯤ ꯅꯣꯡꯉꯥꯟꯕ ꯑꯗꯨꯗ ꯃꯈꯣꯏ ꯍꯤꯡꯂꯝꯂꯕꯗꯤ ꯅꯤꯡꯊꯧ ꯑꯩꯒꯤ ꯏꯈꯨꯠꯃꯛꯅ ꯃꯈꯣꯏ ꯃꯈꯣꯏꯒꯤ ꯌꯥꯏꯕꯤ ꯊꯋꯥꯏꯁꯤꯡ ꯑꯗꯨꯕꯨ ꯂꯧꯒꯅꯤ ꯍꯥꯏꯗꯨꯅ, ꯅꯤꯅꯤ ꯁꯨꯕ ꯑꯗꯨꯒꯤ ꯑꯍꯤꯡ ꯑꯗꯨꯃꯛꯇꯗ ꯃꯁꯥꯅ ꯃꯁꯥꯕꯨ ꯃꯊꯟꯇ ꯌꯥꯏꯕꯤ ꯊꯋꯥꯏ ꯑꯗꯨꯕꯨ ꯂꯧꯖꯅꯕ ꯑꯌꯥ ꯌꯥꯊꯪ ꯑꯗꯨꯕꯨ ꯈꯪꯍꯟꯈꯣ꯫ ꯏꯅꯤꯡꯊꯧ, ꯏꯅꯤꯡꯊꯧꯅ ꯍꯥꯏꯕꯤꯔꯤꯕ ꯄꯨꯝꯅꯃꯛ ꯑꯗꯨ ꯑꯆꯨꯝꯕꯅꯤ꯫ ꯑꯗꯨꯃꯛꯄꯨ ꯃꯁꯥ ꯃꯊꯟꯇ ꯊꯋꯥꯏ ꯇꯥꯈ꯭ꯔꯣ ꯍꯥꯏꯔꯤꯕ ꯀꯥꯡꯂꯨꯞ ꯑꯗꯨꯗ ꯗꯔꯕꯥꯔꯁꯤꯗ ꯐꯝꯂꯤꯕ ꯐꯝꯅꯥꯏꯕꯁꯤꯡꯒꯤ ꯃꯆꯥ ꯃꯁꯨ ꯂꯣꯏꯅ ꯌꯥꯎꯅꯔꯤꯕꯅꯤ꯫ ꯀꯔꯤꯒꯨꯝꯕ ꯃꯁꯤꯅ ꯆꯩꯊꯦꯡ ꯐꯪꯂꯤꯕ ꯐꯝꯅꯥꯏꯕꯁꯤꯡ ꯑꯗꯨꯒꯤ ꯃꯆꯥ ꯃꯁꯨ ꯁꯣꯛꯂꯕꯗ ꯗꯔꯕꯥꯔ ꯑꯁꯤꯅ ꯀꯔꯝ ꯇꯧꯕ, ꯏꯅꯤꯡꯊꯧ? ꯈꯨꯟꯖꯥ ꯃꯤꯔꯣꯜꯁꯤꯡ ꯑꯁꯤꯅ ꯃꯥꯡꯁꯤꯜꯂꯛꯂꯕꯗ ꯀꯔꯤꯒꯤ ꯗꯔꯕꯥ? ꯍꯤꯡꯂꯨꯕꯒꯤ ꯀꯥꯟꯅꯕ ꯂꯩꯇ꯭ꯔꯕ ꯄꯨꯟꯁꯤ ꯃꯍꯤꯡ ꯍꯥꯏꯕꯗꯨ ꯃꯗꯨ ꯌꯧꯔꯕꯅꯤꯅꯦ ꯆꯥꯎꯕ꯫ ꯑꯩꯁꯨ ꯅꯤꯡꯊꯧ ꯍꯥꯏꯕꯒꯤ ꯄꯥꯡꯊꯣꯜ ꯑꯗꯨ ꯃꯃꯤꯡꯇꯃꯛꯀꯤ ꯑꯣꯏꯔꯤꯕꯅꯤꯅꯦ, ꯑꯣꯏꯔꯤꯕ ꯆꯥꯎꯕ꯫ ꯑꯗꯨꯕꯨ ꯆꯥꯎꯕ, ꯅꯍꯥꯛꯁꯨ ꯈꯟꯗꯨꯅ ꯑꯃꯨꯛꯇꯗꯤ ꯌꯦꯡꯉꯨꯅꯦ꯫ ꯍꯤꯡꯗꯨꯅ ꯂꯩꯔꯤꯕ ꯑꯩꯈꯣꯏ ꯑꯁꯤꯕꯨ ꯃꯈꯣꯏꯒꯤ ꯂꯥꯏꯆꯠꯁꯤꯡ ꯑꯗꯨꯅ ꯑꯃꯨꯛ ꯂꯧꯔꯛꯂꯦ ꯍꯥꯏꯅ ꯈꯜꯂꯁꯤ꯫ ꯀꯔꯤ ꯑꯣꯏꯕ? ꯈꯨꯜ ꯑꯁꯤ ꯀꯔꯤ ꯑꯣꯏꯕ? ꯑꯁ, ꯍꯨꯃꯥꯡꯁꯤꯁꯨ ꯑꯅꯞꯄꯤ ꯀꯥꯡꯉꯤꯗ꯫ ꯑꯣ, ꯌꯨꯝꯁꯤꯕꯨ ꯀꯅꯥ ꯀꯅꯥ ꯂꯩꯕꯒꯦ? ꯑꯣ, ꯑꯩꯅ ꯀꯧꯔꯤꯕꯁꯤꯕꯨ ꯇꯥꯔꯕꯗꯤ ꯌꯨꯝꯁꯤꯕꯨ ꯀꯅꯥ ꯀꯅꯥ ꯂꯩꯕꯒꯦ? ꯀꯅꯥꯅꯅꯦ ꯀꯧꯔꯤꯁꯤꯕꯣ? ꯀꯩꯅꯣ ꯑꯁꯨꯛ ꯍꯧꯅ ꯑꯁꯨꯛ ꯄꯥꯈꯠꯅ ꯀꯧꯔꯤꯁꯤꯕꯣ? ꯎꯁ, ꯍꯨꯃꯥꯡ ꯅꯞꯄꯤꯅ ꯂꯣꯏꯔꯦ ꯇꯧꯔꯤꯕ ꯑꯁꯤꯗꯤ꯫ ꯐꯨꯔꯤꯠꯀꯁꯦ꯫ ꯑꯣ, ꯌꯨꯝ ꯑꯁꯤꯕꯨ ꯀꯅꯥ ꯀꯅꯥ ꯂꯩꯕꯒꯦ? ꯑꯣ, ꯌꯨꯝ ꯑꯁꯤꯕꯨ ꯂꯩꯔꯕꯗꯤ ꯑꯃꯨꯛꯇ ꯊꯣꯛꯄꯤꯔꯛꯎꯕ꯫ ꯇꯥꯔꯦ, ꯇꯥꯔꯦ, ꯇꯥꯔꯦ꯫ ꯊꯣꯛꯆꯔꯛꯑꯦ꯫ ꯑꯦ, ꯗꯥꯗꯥ, ꯀꯔꯤ ꯇꯧꯕ ꯌꯥꯎꯔꯦ? ꯏꯕꯨꯡꯉꯣ꯫ ꯏꯕꯨꯡꯉꯣ, ꯏꯕꯨꯡꯉꯣꯒꯤ ꯅꯈꯣꯝ ꯑꯗꯨ ꯑꯃꯨꯛꯇ ꯁꯣꯛꯇꯨꯅ ꯈꯨꯔꯨꯝꯖꯒꯦꯅꯦ꯫ ꯑꯦ, ꯗꯥꯗꯥ, ꯑꯩꯉꯣꯟꯗꯁꯨ ꯇꯧꯕꯤꯒꯅꯨ꯫ ꯇꯥꯗꯅ ꯇꯧꯕꯤꯔꯤꯕꯗꯨ ꯀꯔꯤꯅꯣ, ꯇꯥꯗꯥ? ꯏꯕꯨꯡꯉꯣ, ꯑꯩꯗꯤ ꯈꯨꯔꯨꯝꯕꯗ ꯃꯇꯤꯛ ꯆꯥꯔꯕ ꯏꯁꯣꯔꯒ ꯄꯥꯡꯈꯛ ꯑꯣꯏꯔꯕ ꯏꯁꯣꯔꯅ ꯊꯥꯕꯤꯔꯛꯄꯅꯤ꯫ ꯅꯈꯣꯏꯅ ꯑꯍꯤꯡ ꯑꯗꯨꯗ ꯏꯆꯦꯛ ꯍꯨꯜꯂꯕ ꯃꯇꯝ ꯑꯗꯨꯗ ꯂꯥꯛꯂꯝꯗ꯭ꯔꯕꯗꯤ ꯑꯩꯒꯤ ꯏꯆꯥ ꯅꯣꯛꯄ ꯉꯝꯂꯝꯂꯣꯏ꯫ ꯏꯕꯨꯡꯉꯣ, ꯑꯩꯕꯨ ꯀꯔꯤꯅ ꯊꯧꯒꯜ ꯇꯧꯒꯅꯤ? ꯑꯦ, ꯇꯥꯗꯥ, ꯅꯠꯇꯦ, ꯅꯠꯇꯦ, ꯑꯩꯉꯣꯟꯗ ꯈꯨꯔꯨꯝꯕꯤꯒꯅꯨ, ꯇꯥꯗꯥ꯫ ꯄꯥꯎ ꯑꯁꯤ ꯇꯥꯕꯗ ꯌꯥꯝꯅ ꯅꯨꯡꯉꯥꯏꯔꯦ, ꯇꯥꯗꯥ꯫ ꯑꯩꯉꯣꯟꯗ ꯑꯗꯨꯝꯅ ꯇꯧꯕꯤꯒꯅꯨ, ꯇꯥꯗꯥ꯫ ꯑꯩꯗꯤ ꯍꯤꯗꯥꯛ ꯑꯁꯤꯕꯨ ꯁꯤꯖꯤꯟꯅꯐꯝ ꯇꯥꯛꯄꯗꯨ ꯑꯩꯈꯛ ꯑꯣꯏꯖꯕꯇꯅꯤ꯫ ꯍꯤꯗꯥꯛ ꯑꯁꯤꯕꯨ ꯁꯦꯝꯂꯛꯄꯗꯤ ꯑꯩꯒ ꯂꯣꯏꯅꯗꯨꯅ ꯂꯥꯛꯂꯤꯕ ꯏꯇꯥꯎ ꯑꯗꯨꯅ ꯁꯦꯝꯕꯤꯕꯅꯤ꯫ ꯇꯥꯗꯥ, ꯑꯗꯨꯗꯤ ꯐꯔꯦ꯫ ꯄꯥꯎꯁꯨ ꯅꯨꯡꯉꯥꯏꯔꯕꯅꯤꯅ ꯏꯇꯥꯎ ꯑꯗꯨꯒꯤ ꯅꯥꯛꯇ ꯇꯥꯗ ꯏꯕꯥꯅꯤ ꯍꯧꯅꯗꯨꯅ ꯍꯦꯛꯇ ꯆꯠꯂꯁꯤ꯫ ꯈꯣꯡꯁꯥꯜꯂꯁꯤ ꯏꯕꯨꯡꯉꯣ꯫ ꯇꯥꯗ, ꯉꯁꯤ ꯇꯥꯗꯅ ꯇꯝꯕꯤꯔꯤꯕ ꯄꯥꯎꯁꯦ ꯅꯅꯥꯎꯒꯤꯗꯤ ꯃꯍꯩ ꯃꯉꯥꯜ ꯐꯪꯖꯕ ꯍꯥꯏꯕꯗꯨ ꯑꯣꯏꯔꯦ꯫ ꯍꯤꯗꯥꯛ ꯑꯁꯤꯕꯨ ꯄꯥꯡꯊꯣꯛꯅꯕ ꯆꯥꯡꯌꯦꯡ ꯄꯥꯡꯊꯣꯛꯈꯤꯕ ꯑꯗꯨꯗ ꯑꯩꯒꯤ ꯃꯔꯨꯞ ꯑꯗꯨꯛ ꯃꯇꯦꯡ ꯑꯣꯏꯈꯤꯕꯅꯤꯅꯦ ꯇꯥꯗ꯫ ꯊꯥꯖꯕ ꯑꯃꯒ ꯂꯣꯏꯅꯔꯗꯨꯅ ꯆꯥꯡꯌꯦꯡ ꯑꯁꯤꯕꯨ ꯆꯪꯁꯤꯟꯈꯤꯕꯅꯤ꯫ ꯉꯁꯤ ꯍꯦꯟꯅ ꯅꯨꯡꯉꯥꯏꯔꯤꯕꯅ ꯇꯥꯗꯒꯤ ꯏꯆꯥ ꯅꯨꯄꯥ ꯑꯗꯨꯕꯨ ꯄꯨꯡꯐ ꯐꯔꯦ ꯍꯥꯏꯕ ꯄꯥꯎ ꯑꯁꯤꯕꯨ ꯇꯥꯕꯗ ꯅꯅꯥꯎꯗꯤ ꯑꯣꯟꯊꯣꯛꯅ ꯅꯨꯡꯉꯥꯏꯈ꯭ꯔꯦ꯫ ꯇꯥꯗ, ꯄꯥꯎꯁꯦ ꯈꯨꯟꯖꯥꯁꯤꯡꯅ ꯈꯪꯖꯔꯕꯗꯤ ꯍꯔꯥꯎꯕꯒꯤ ꯄꯟꯈꯩ ꯂꯩꯔꯔꯣꯏꯗꯣ꯫ ꯇꯥꯗ, ꯑꯆꯨꯝꯕꯅꯤ꯫ ꯉꯁꯤ ꯇꯥꯗꯒꯤ ꯏꯆꯥꯅ ꯐꯔꯛꯄ ꯑꯁꯦ ꯑꯩꯈꯣꯏꯗꯗꯤ ꯃꯪꯒ ꯆꯞ ꯃꯥꯟꯅꯔꯦꯗꯣ ꯇꯥꯗ꯫ ꯇꯥꯗ, ꯍꯧꯖꯤꯛꯇꯤ ꯄꯥꯎ ꯑꯁꯦ ꯁꯅꯥ ꯀꯣꯅꯨꯡꯗ ꯆꯠꯇꯨꯅ ꯏꯅꯤꯡꯊꯧꯗ ꯇꯝꯂꯨꯒꯗꯕꯅꯤ꯫ ꯑꯁꯦꯡꯕꯅꯤ ꯇꯥꯗ, ꯉꯁꯤ ꯑꯁꯤ ꯇꯥꯗꯒꯤ ꯏꯆꯥꯅꯨꯄꯥ ꯑꯗꯨꯒ ꯅꯤꯡꯊꯤꯅ ꯄꯣꯊꯥꯕꯤꯔꯨꯔꯣ꯫ ꯑꯗꯨꯒ ꯍꯌꯦꯡ ꯏꯅꯨꯡ ꯍꯦꯛ ꯉꯥꯟꯕꯒ ꯑꯉꯟꯕ ꯌꯦꯟꯗꯥ ꯑꯗꯨꯗ ꯑꯩꯒꯤ ꯏꯇꯥꯎ ꯑꯃꯗꯤ ꯇꯥꯗꯒꯤ ꯏꯆꯥꯅꯨꯄꯥ ꯑꯗꯨꯒ ꯑꯩꯈꯣꯏ ꯃꯔꯤ ꯄꯨꯟꯅ ꯏꯅꯤꯡꯊꯧ ꯃꯍꯥꯛꯀꯤ ꯁꯅꯥ ꯁꯪꯒꯥꯏ ꯑꯗꯨꯗ ꯆꯪꯂꯗꯨꯅ ꯄꯥꯎꯖꯦꯜ ꯑꯁꯤꯕꯨ ꯇꯝꯂꯨꯔꯁꯤꯗꯣ ꯇꯥꯗ꯫ ꯇꯥꯗ, ꯑꯆꯨꯝꯕꯅꯤ꯫ ꯄꯥꯎ ꯑꯁꯦ ꯂꯩꯕꯥꯛ ꯅꯤꯡꯊꯧꯗ ꯊꯨꯅꯃꯛ ꯌꯧꯍꯟꯅꯕ ꯍꯣꯠꯅꯒꯗꯕꯅꯤ꯫ ꯑꯗꯨꯗꯤ ꯇꯥꯗ, ꯍꯌꯦꯡ ꯑꯌꯨꯛ ꯑꯉꯟꯕꯁꯦ ꯃꯝꯂꯤꯉꯩ ꯃꯇꯝꯗꯒꯤ ꯍꯧꯒꯠꯄꯤꯗꯨꯅ ꯏꯆꯥꯁꯨ ꯄꯨꯗꯨꯅ ꯂꯥꯛꯄꯤꯔꯣ꯫ ꯅꯅꯥꯎ ꯑꯩꯈꯣꯏ ꯑꯅꯤꯁꯨ ꯉꯟꯅ ꯁꯦꯝ ꯁꯥꯗꯨꯅ ꯂꯩꯖꯔꯝꯂꯒꯦ ꯇꯥꯗ꯫ ꯏꯕꯨꯡꯉꯣ ꯑꯅꯤꯅ ꯁꯤꯟꯕꯤꯕ ꯌꯥꯝꯅ ꯅꯨꯡꯉꯥꯏꯔꯦ꯫ ꯅꯪ ꯇꯥꯗ ꯊꯃꯣꯏ ꯑꯁꯤ ꯄꯦꯟꯕꯗ ꯁꯔꯒ ꯈꯨꯠꯐꯪꯅꯅ ꯄꯦꯟꯖꯔꯦꯗꯣ꯫ ꯑꯗꯨꯝꯅ ꯇꯧꯔꯁꯤ꯫ ꯍꯌꯦꯡ ꯏꯅꯨꯡ ꯉꯥꯟꯕ ꯑꯗꯨꯗ, ꯑꯌꯨꯛꯀꯤ ꯌꯦꯟꯗꯥ ꯑꯉꯟꯕ ꯑꯗꯨꯗ ꯑꯩꯒꯤ ꯏꯆꯥ ꯊꯣꯏꯕ ꯑꯗꯨꯕꯨ ꯄꯨꯔꯗꯨꯅ ꯏꯕꯨꯡꯉꯣ ꯑꯅꯤꯒꯤ ꯅꯥꯛ ꯇꯝꯅ ꯂꯥꯛꯂꯒꯦꯗꯣ꯫ ꯑꯗꯨꯗꯤ ꯇꯥꯗ, ꯑꯁꯥꯏꯕꯧ ꯊꯤꯟꯗꯣꯛꯆꯒꯦꯗꯣ꯫ ꯍꯣ, ꯍꯣ, ꯍꯣ꯫ ꯆꯥꯎꯕ, ꯉꯁꯤꯒꯤ ꯏꯅꯨꯡ ꯉꯥꯜꯂꯛꯄ ꯑꯁꯤꯗ ꯈꯨꯟꯖꯥꯁꯤꯡ ꯉꯁꯤ ꯑꯅꯧ ꯑꯄꯦꯟ ꯑꯣꯏꯕ ꯀꯔꯤ ꯄꯥꯎ ꯑꯗꯨꯛ ꯂꯩ? ꯏꯅꯤꯡꯊꯧ, ꯉꯁꯤ ꯑꯁꯤ ꯏꯅꯤꯡꯊꯧꯅ ꯊꯥꯕꯤꯈꯤꯕ ꯅꯨꯃꯤꯠ ꯑꯗꯨꯒꯤ ꯅꯤꯅꯤ ꯁꯨꯕ ꯅꯨꯃꯤꯠꯅꯤꯗ꯫ ꯑꯗꯨꯅ ꯅꯤꯅꯤ ꯁꯨꯕ ꯅꯨꯃꯤꯠꯁꯤꯒꯤ ꯑꯌꯨꯛ ꯑꯉꯟꯕ ꯑꯣꯏꯕꯅꯤꯅ ꯍꯧꯖꯤꯛ ꯐꯥꯎꯕꯒꯤ ꯑꯣꯏꯅꯗꯤ ꯈꯨꯟꯖꯥ ꯑꯃꯠꯇ ꯂꯩꯇ꯭ꯔꯦ ꯍꯥꯏꯕꯒꯤ ꯄꯥꯎꯗꯤ ꯂꯥꯛꯇ꯭ꯔꯤꯗꯣ, ꯏꯅꯤꯡꯊꯧ꯫ ꯑꯗꯨ ꯑꯣꯏꯔꯒꯗꯤ ꯀꯔꯤꯅ ꯐꯒꯅꯤ, ꯀꯔꯤ ꯇꯥꯟꯅꯁꯤꯒꯦ ꯍꯥꯏꯕ ꯑꯗꯨ ꯄꯥꯡꯊꯣꯛꯂꯁꯤ, ꯆꯥꯎꯕ꯫ ꯄꯥꯡꯊꯣꯛꯂꯁꯤ, ꯏꯅꯤꯡꯊꯧ꯫ ꯃꯗꯨꯅ ꯑꯆꯨꯝꯕ ꯑꯣꯏꯒꯅꯤ꯫ ꯍꯧꯖꯤꯛ ꯐꯥꯎꯕꯒꯤ ꯑꯣꯏꯅ ꯈꯨꯟꯖꯥ ꯑꯃꯐꯥꯎ ꯁꯤꯕꯒꯤ ꯂꯥꯛꯇꯕ ꯍꯥꯏꯕꯁꯦ, ꯏꯅꯤꯡꯊꯧ, ꯑꯩꯈꯣꯏ ꯈꯣꯡ ꯊꯥꯡꯗꯣꯛꯇꯕ ꯌꯥꯔꯣꯏꯗꯧꯔꯤ꯫ ꯏꯅꯤꯡꯊꯧ! ꯏꯅꯤꯡꯊꯧ! ꯍꯣꯏ, ꯀꯩꯗꯧꯔꯦ? ꯁꯅꯥꯊꯣꯡꯗ ꯇꯝꯕ ꯑꯍꯨꯝꯒ ꯑꯉꯥꯡ ꯅꯋꯥ ꯑꯃꯒ ꯂꯣꯏꯅꯗꯨꯅ ꯂꯦꯞꯇꯨꯅ ꯂꯩꯍꯧꯔꯦ꯫ ꯃꯈꯣꯏꯕꯨ ꯊꯥꯖꯤꯟꯖꯔꯛꯎ ꯍꯥꯏꯕ꯭ꯔꯥ? ꯀꯔꯤ? ꯇꯝꯕ ꯑꯍꯨꯝꯒ ꯑꯉꯥꯡ ꯅꯋꯥ ꯑꯃꯒ ꯆꯪꯂꯛꯏ ꯍꯥꯏꯕ? ꯑꯁꯨꯛ ꯂꯨꯔꯕ ꯇꯥꯟꯐꯝ ꯑꯁꯤꯗ ꯃꯈꯣꯏꯅ ꯗꯔꯕꯥꯔ ꯑꯁꯤꯗ ꯂꯥꯛꯂꯤꯕ, ꯁꯅꯥ ꯁꯪꯒꯥꯏ ꯑꯁꯤꯗ ꯆꯪꯂꯛꯂꯤꯕ ꯑꯁꯤꯅ ꯀꯔꯤ ꯃꯔꯝ? ꯍꯣꯏ, ꯑꯗꯨ ꯑꯣꯏꯔꯕꯗꯤ ꯀꯔꯤ ꯃꯔꯝꯒꯤꯅꯣ ꯑꯗꯨ ꯈꯪꯉꯨꯗꯅ꯫ ꯏꯅꯤꯡꯊꯧ, ꯅꯅꯥꯏꯅ ꯑꯗꯨꯛ ꯍꯪꯒꯠꯆꯕꯅꯤ, ꯄꯥꯎꯈꯨꯝ ꯑꯃꯠꯇ ꯄꯤꯗꯦ꯫ ꯏꯅꯤꯡꯊꯧꯇꯃꯛ ꯎꯅꯒꯦ ꯍꯥꯏꯗꯨꯅ ꯂꯩ꯫ ꯑꯩꯇꯃꯛ ꯎꯅꯒꯦ ꯍꯥꯏꯗꯨꯅ ꯂꯩ ꯍꯥꯏꯕ? ꯏꯅꯤꯡꯊꯧ, ꯇꯝꯕ ꯑꯍꯨꯝꯃꯛ ꯃꯥꯏꯊꯣꯡ ꯃꯀꯥ ꯂꯥꯝꯅ ꯃꯃꯣꯟ ꯅꯣꯛꯇꯨꯅ ꯂꯦꯞꯇꯨꯅ ꯂꯩꯍꯧꯏ꯫ ꯍꯣꯏ, ꯆꯥꯎꯕ, ꯐꯤꯕꯝ ꯑꯁꯤꯕꯨ꯫ ꯑꯩ ꯊꯣꯉꯥꯛꯄ, ꯑꯗꯨ ꯑꯣꯏꯔꯕꯗꯤ ꯃꯈꯣꯏꯁꯤꯡ ꯑꯗꯨ ꯑꯩꯒꯤ ꯏꯅꯥꯛ ꯑꯁꯤꯗ ꯑꯗꯨꯝ ꯆꯪꯍꯜꯂꯛꯎꯗꯣ꯫ ꯏꯅꯤꯡꯊꯧ, ꯃꯃꯣꯟ ꯅꯣꯛꯇꯨꯅ ꯂꯩꯍꯧꯏ ꯍꯥꯏꯔꯕꯅꯤꯅ ꯑꯋꯥ ꯑꯅꯥꯒꯤ ꯄꯥꯎꯗꯤ ꯃꯥꯟꯗꯦꯅꯦ꯫ ꯑꯩꯁꯨ ꯑꯗꯨꯝꯅ ꯈꯜꯂꯤꯕꯅꯤꯅꯦ, ꯆꯥꯎꯕ꯫ ꯑꯗꯨꯕꯨ ꯑꯁꯨꯛ ꯂꯨꯔꯕ ꯇꯥꯟꯐꯝ ꯐꯤꯕꯝ ꯑꯁꯤꯗ ꯇꯝꯕ ꯀꯅꯥ, ꯈꯨꯟꯖꯥ ꯀꯅꯥꯅ ꯍꯔꯥꯎ ꯃꯥꯏꯊꯣꯡ ꯃꯃꯣꯟ ꯃꯤꯅꯣꯛ ꯅꯣꯛꯄꯒꯤ ꯄꯨꯡꯐꯝ ꯇꯥꯟꯖꯥꯗꯤ ꯑꯣꯏꯗꯕ꯭ꯔꯥ ꯍꯥꯏꯗꯨꯅ ꯅꯤꯡꯂꯤꯗꯣ꯫ ꯑꯗꯨꯅꯤ, ꯑꯗꯨꯅꯤ, ꯏꯅꯤꯡꯊꯧ꯫ ꯏꯅꯤꯡꯊꯧ, ꯅꯅꯥꯏ ꯑꯩꯈꯣꯏꯅ ꯂꯥꯞꯅ ꯈꯨꯔꯨꯝꯖꯔꯤꯌꯦ꯫ ꯂꯥꯞꯅ ꯈꯨꯔꯨꯝꯖꯔꯤ, ꯏꯅꯤꯡꯊꯧ꯫ ꯇꯝꯕ ꯑꯍꯨꯝ, ꯅꯈꯣꯏꯅ ꯍꯥꯏꯅꯤꯡꯂꯤꯕ ꯑꯗꯨ ꯍꯥꯏꯔꯣ꯫ ꯏꯅꯤꯡꯊꯧ, ꯅꯅꯥꯏ ꯑꯩꯈꯣꯏ ꯀꯣꯅꯨꯡ ꯑꯁꯤꯗꯒꯤ ꯏꯔꯥꯞ ꯂꯥꯞꯇꯅ ꯂꯩꯕ ꯈꯨꯜ ꯑꯃꯈꯛꯇꯒꯤꯅꯤ꯫ ꯉꯁꯤ ꯅꯅꯥꯏ ꯑꯣꯏꯕ ꯑꯩꯈꯣꯏꯅ ꯁꯅꯥ ꯀꯣꯅꯨꯡ ꯑꯁꯤꯗ ꯂꯦꯡꯖꯔꯛꯂꯤꯕꯒꯤ ꯃꯔꯝꯗꯤ ꯑꯇꯩ ꯀꯔꯤꯁꯨ ꯅꯠꯆꯗꯦꯗꯣ꯫ ꯍꯧꯖꯤꯛ ꯂꯩꯕꯥꯛ ꯑꯁꯤꯗ ꯃꯇꯝ ꯀꯨꯏꯅꯗꯒꯤ ꯊꯣꯛꯇꯨꯅ ꯂꯥꯛꯂꯤꯕ ꯂꯥꯏꯆꯠ ꯑꯣꯏꯗꯨꯅ ꯂꯩꯔꯕ ꯑꯀꯤꯕꯅ ꯃꯁꯛ ꯐꯪꯂꯕ ꯂꯥꯏꯅꯥ ꯑꯗꯨꯒꯤ ꯃꯇꯥꯡꯗ ꯏꯅꯤꯡꯊꯧꯗ ꯋꯥ ꯇꯥꯅꯖꯒꯦ ꯍꯥꯏꯗꯨꯅ ꯂꯦꯡꯖꯔꯛꯂꯤꯕꯅꯤꯗꯣ꯫ ꯑꯗꯨꯒ ꯏꯅꯤꯡꯊꯧ, ꯂꯣꯏꯅ ꯂꯣꯏꯅꯅ ꯑꯩꯈꯣꯏꯒ ꯂꯣꯏꯅꯖꯔꯛꯂꯤꯕ ꯅꯋꯥ ꯑꯁꯤꯁꯨ ꯆꯍꯤ 3 ꯍꯧꯒꯠ ꯀꯥꯡꯈꯠꯄ ꯉꯝꯗꯅ ꯑꯗꯨꯃꯛ ꯂꯥꯏꯅꯥ ꯑꯗꯨꯅ ꯅꯥꯗꯨꯅ ꯂꯩꯔꯨꯔꯕ ꯅꯋꯥ ꯑꯃꯈꯛꯅꯤ꯫ ꯀꯔꯤ? ꯆꯍꯤ 3 ꯂꯥꯏꯑꯣꯡ ꯂꯥꯏꯆꯠ ꯑꯗꯨꯅ ꯇꯦꯡꯕꯥꯜꯂꯗꯨꯅ ꯂꯩꯔꯕ ꯅꯋꯥ ꯑꯃꯅꯤ ꯍꯥꯏꯕ꯫ ꯍꯣꯏ, ꯆꯥꯎꯕ, ꯋꯥꯐꯝ ꯑꯁꯤꯕꯨ꯫ ꯍꯣꯏ, ꯇꯝꯕ, ꯑꯗꯨꯗꯤ ꯅꯈꯣꯏꯅ ꯍꯥꯏꯅꯤꯡꯂꯤꯕ ꯑꯁꯤ ꯀꯔꯤꯅꯣ? ꯍꯥꯏꯔꯣ꯫ ꯅꯈꯣꯏꯅ ꯑꯉꯥꯡ ꯑꯁꯤꯕꯨ ꯂꯥꯏꯑꯣꯡ ꯑꯗꯨꯅ ꯅꯥꯔꯦ ꯍꯥꯏꯔꯒ, ꯅꯈꯣꯏꯅ ꯑꯩꯒꯤ ꯗꯔꯕꯥꯔ ꯁꯪꯒꯥꯏ ꯃꯅꯨꯡ ꯑꯁꯤꯗ ꯄꯨꯁꯤꯜꯂꯛꯂꯤꯕ ꯑꯁꯤꯅ, ꯍꯣꯏ, ꯅꯈꯣꯏꯒꯤꯁꯤ ꯑꯩꯍꯥꯛꯄꯨ ꯂꯥꯏꯑꯣꯡ ꯑꯁꯤꯅ ꯂꯧꯍꯜꯂꯒꯦꯗꯅ ꯄꯨꯁꯤꯜꯂꯛꯂꯤꯕ꯭ꯔꯥꯅꯦ ꯍꯦ? ꯏꯅꯤꯡꯊꯧ, ꯌꯥꯋꯥ ꯑꯗꯨ ꯀꯟꯕꯤꯕ꯭ꯔꯥ ꯈꯟꯖꯩꯗ꯫ ꯌꯥ꯫ ꯂꯥꯏꯅꯥ ꯑꯁꯤꯅ ꯃꯔꯝ ꯑꯣꯏꯗꯨꯅ ꯏꯅꯤꯡꯊꯧꯒꯤ ꯅꯨꯡꯁꯤꯈ꯭ꯔꯕ ꯄꯥꯔꯤ ꯏꯁꯣꯔꯒꯤ ꯈꯨꯌꯥꯗ ꯇꯤꯟꯈꯤꯕ ꯅꯠꯇꯕ꯭ꯔꯥ? ꯑꯆꯥ, ꯆꯥ꯫ ꯑꯩꯒꯤ ꯏꯆꯥꯒꯤ ꯃꯔꯝꯗꯨꯒ꯫ ꯍꯩ! ꯀꯅꯥ ꯀꯅꯥ ꯂꯩ? ꯑꯩꯒꯤ ꯂꯨꯈꯣꯝꯗ ꯂꯩꯔꯤꯕ ꯊꯥꯡꯁꯥꯡ ꯑꯗꯨ ꯄꯨꯊꯣꯔꯛꯎ꯫ ꯉꯁꯤꯗꯤ ꯑꯩ ꯇꯝꯕ ꯑꯍꯨꯝ ꯑꯁꯤ ꯗꯔꯕꯥꯔ ꯑꯁꯤꯒꯤ ꯃꯃꯥꯡꯃꯛꯇꯗ ꯂꯨꯔꯦꯜ ꯂꯧꯗꯨꯅ ꯃꯈꯣꯏꯕꯨ ꯌꯥꯏꯕꯤ ꯊꯋꯥꯏ ꯂꯧꯒꯦꯅ꯫ ꯅꯠꯇꯦ, ꯅꯠꯇꯦ, ꯅꯤꯡꯊꯧ꯫ ꯅꯅꯥꯏ ꯑꯩꯈꯣꯏꯅ ꯂꯥꯛꯆꯔꯤꯕꯁꯤꯒꯤ ꯃꯔꯝꯗꯤ ꯂꯥꯏꯅꯥ ꯑꯁꯤꯕꯨ ꯂꯥꯌꯦꯡꯕ ꯉꯝꯕ ꯍꯤꯗꯥꯛ ꯑꯗꯨꯕꯨ ꯑꯩꯈꯣꯏꯒꯤ ꯈꯨꯠꯇ ꯂꯣꯏꯅꯗꯨꯅ ꯂꯩꯔꯦ꯫ ꯇꯥꯛꯆꯒꯦ ꯂꯥꯛꯂꯤꯕꯅꯤ꯫ ꯀꯔꯤ ꯍꯥꯏꯕ? ꯀꯣꯛꯅꯥꯏꯗꯕ ꯂꯥꯏꯑꯣꯡ ꯂꯥꯏꯆꯠ ꯑꯁꯤꯒꯤ ꯍꯤꯗꯥꯛ ꯅꯈꯣꯏꯅ ꯄꯨꯗꯨꯅ ꯂꯥꯛꯂꯦ ꯍꯥꯏꯕ? ꯍꯥꯏꯌꯨ ꯇꯝꯕ, ꯅꯈꯣꯏ ꯃꯇꯧ ꯀꯔꯝꯅ ꯍꯤꯗꯥꯛ ꯑꯗꯨꯅ ꯂꯥꯏꯑꯣꯡ ꯂꯥꯏꯆꯠ ꯑꯁꯤꯕꯨ ꯀꯣꯛꯍꯟꯕ ꯉꯝꯂꯦ ꯈꯪꯂꯤꯕ? ꯏꯅꯤꯡꯊꯧ, ꯑꯩꯈꯣꯏꯅ ꯍꯤꯗꯥꯛ ꯑꯁꯤꯒꯤ ꯃꯄꯨ ꯑꯣꯏꯕ ꯉꯝꯂꯤꯕꯁꯤ ꯅꯥꯀꯟꯗ ꯂꯦꯞꯂꯤꯕ ꯑꯩꯒꯤ ꯏꯇꯥꯎ ꯑꯁꯤꯒꯤ ꯈꯨꯠꯇꯒꯤ꯫ ꯑꯗꯨꯒ ꯍꯤꯗꯥꯛ ꯑꯁꯤꯕꯨ ꯑꯩꯈꯣꯏꯅ ꯆꯥꯡꯌꯦꯡ ꯄꯥꯡꯊꯣꯛꯂꯤꯕꯁꯤꯅ ꯅꯥꯀꯟꯗ ꯂꯦꯞꯂꯤꯕ ꯅꯋꯥ ꯑꯁꯤꯗꯅꯤ꯫ ꯑꯣ, ꯅꯋꯥ ꯑꯁꯤꯗꯅꯤ ꯍꯥꯏꯕ? ꯍꯥꯏ, ꯏꯕꯨꯡꯉꯣ, ꯑꯩ ꯏꯅꯥꯛꯇ ꯂꯥꯎ꯫ ꯂꯥꯎꯅꯦ, ꯂꯥꯎꯅꯦ, ꯂꯥꯎꯅꯦ꯫ ꯏꯅꯤꯡꯊꯧ, ꯂꯥꯎ, ꯂꯥꯎ꯫ ꯌꯦꯡꯕꯤꯌꯨ꯫ ꯄꯥꯏꯗꯨꯅ ꯅꯥꯟꯗꯨꯅ ꯑꯃꯨꯛꯇꯪ ꯌꯦꯡꯕꯤꯌꯨ꯫ ꯍꯛꯆꯥꯡ ꯁꯤꯟꯕ ꯊꯨꯡꯅ ꯂꯥꯏꯑꯣꯡ ꯑꯗꯨꯅ ꯆꯥꯛꯇꯥꯔꯝꯂꯕ ꯅꯋꯥ ꯑꯃꯈꯛꯅꯤ꯫ ꯏꯕꯨꯡꯉꯣ, ꯅꯍꯥꯛꯀꯤ ꯅꯃꯥꯏꯗ ꯀꯔꯤꯁꯨ ꯇꯧꯗꯦꯀꯣ? ꯐꯨꯔꯤꯠ ꯍꯥꯏꯒꯠꯂꯣ, ꯐꯨꯔꯤꯠ ꯍꯥꯏꯒꯠꯂꯣ꯫ ꯅꯅꯪ ꯑꯣꯟꯊꯣꯛ, ꯅꯅꯪ ꯑꯣꯟꯊꯣꯛ꯫ ꯍꯣꯏ, ꯇꯝꯕ, ꯅꯈꯣꯏ ꯑꯉꯥꯡ ꯑꯁꯤ ꯇꯁꯦꯡꯅꯃꯛꯇꯤ ꯂꯥꯏꯑꯣꯡ ꯑꯗꯨꯅ ꯅꯥꯔꯨꯔꯦꯀꯣ꯫ ꯀꯔꯤꯒꯨꯝꯕ ꯅꯤꯡꯊꯧ ꯑꯩꯉꯣꯟꯗ ꯂꯧꯅꯝ ꯋꯥꯍꯩ ꯍꯥꯏꯔꯝꯂꯕꯗꯤ, ꯂꯧꯅꯝ ꯆꯤꯔꯣꯜ ꯌꯥꯎꯔꯝꯂꯕꯗꯤ, ꯅꯈꯣꯏ ꯑꯐꯕ ꯈꯛ ꯑꯣꯏꯒꯅꯤ ꯍꯥꯏꯕꯗꯤ ꯈꯟꯒꯅꯨꯀꯣ꯫ ꯏꯅꯤꯡꯊꯧ, ꯍꯤꯗꯥꯛ ꯑꯁꯤꯒꯤ ꯃꯌꯥꯏ ꯏꯅꯤꯡꯊꯧꯒꯤ ꯃꯤꯠꯃꯥꯡꯗ ꯉꯁꯤꯃꯛ ꯎꯠꯀꯅꯤ꯫ ꯅꯅꯥꯏ ꯑꯩꯈꯣꯏ ꯃꯇꯝ ꯀꯨꯏꯅ ꯂꯥꯏꯅꯥ ꯑꯁꯤꯒꯤ ꯃꯔꯝꯗ ꯊꯤꯖꯤꯟꯗꯨꯅ ꯂꯥꯛꯆꯔꯛꯄꯅꯤ꯫ ꯏꯅꯤꯡꯊꯧ, ꯍꯧꯈ꯭ꯔꯕ ꯋꯥꯔꯤ ꯑꯃꯈꯛ ꯄꯟꯗꯨꯅ ꯗꯔꯕꯥꯔ ꯃꯌꯥꯏ ꯑꯁꯤꯗ ꯀꯥꯡꯖꯒꯦꯗꯣ꯫ ꯅꯅꯥꯏꯅ ꯑꯔꯥꯟ ꯑꯍꯨꯏ ꯌꯥꯎꯈ꯭ꯔꯕꯁꯨ ꯅꯅꯥꯏꯕꯨ ꯉꯥꯛꯄꯤꯌꯨꯗ ꯏꯅꯤꯡꯊꯧ꯫ ꯅꯨꯃꯤꯠꯇꯣ ꯏꯅꯤꯡꯊꯧꯒꯤ ꯄꯤꯛꯂꯤꯕ ꯅꯋꯥ ꯑꯁꯤ ꯂꯥꯏꯅꯥ ꯑꯁꯤꯗ ꯀꯟꯅ ꯉꯝꯗꯗꯨꯅ ꯅꯥꯗꯨꯅ ꯂꯩꯈꯤ꯫ ꯂꯥꯏꯅꯥ ꯑꯗꯨꯅ ꯐꯤꯕꯝ ꯊꯤꯅ ꯁꯨꯝ ꯁꯨꯝ ꯁꯣꯛꯆꯤꯜꯂꯛꯄꯅ ꯑꯉꯥꯡ ꯑꯗꯨꯒꯤ ꯐꯤꯕꯝ ꯂꯨꯁꯤꯜꯂꯛꯄꯗꯒꯤ ꯏꯅꯤꯡꯊꯧꯅ ꯁꯦꯅꯥꯄꯇꯤ ꯆꯥꯎꯕꯗ ꯇꯥꯟꯅꯗꯨꯅ ꯑꯉꯥꯡ ꯑꯁꯤꯕꯨ ꯑꯍꯥꯡꯕ ꯂꯝꯍꯥꯡ ꯑꯁꯣꯡꯕꯗ ꯂꯪꯊꯣꯛꯅꯕꯒꯤꯗꯃꯛ ꯊꯥꯔꯛꯈꯤꯕ ꯅꯨꯃꯤꯠ ꯑꯗꯣ ꯅꯅꯥꯏ ꯑꯩꯈꯣꯏ ꯏꯃꯤꯠꯃꯛꯅ ꯎꯖꯍꯧ꯫ ꯀꯔꯤ? ꯅꯨꯃꯤꯠ ꯑꯗꯨꯗ ꯇꯥ ꯆꯥꯎꯕꯒꯤ ꯈꯣꯡꯒꯨꯜ ꯂꯤꯗꯨꯅ ꯑꯉꯥꯡ ꯑꯗꯨꯒꯤ ꯊꯝꯐꯝ ꯑꯩꯈꯣꯏꯅ ꯂꯣꯟꯅ ꯌꯦꯡꯗꯨꯅ ꯂꯩꯍꯧ꯫ ꯅꯨꯃꯤꯠ ꯑꯗꯨꯗꯒꯤ ꯍꯧꯅ ꯑꯉꯥꯡ ꯑꯗꯨꯕꯨ ꯎꯕꯗꯒꯤ ꯍꯤꯗꯥꯛ ꯑꯁꯤꯕꯨ ꯊꯤꯅꯤꯡꯕꯒꯤ ꯏꯊꯤꯜ ꯄꯤꯔꯛꯈꯤꯕꯅꯤ ꯅꯤꯡꯊꯧ꯫ ꯀꯔꯤ? ꯑꯩꯒꯤ ꯏꯆꯥꯒꯤ ꯃꯔꯝꯗ ꯅꯈꯣꯏꯅ ꯄꯨꯝꯅꯃꯛ ꯈꯪꯂꯕꯀꯣ? ꯑꯗꯨꯕꯨ ꯃꯇꯧ ꯀꯔꯝꯅ ꯑꯩꯒꯤ ꯏꯆꯥ, ꯅꯣꯡꯒꯥꯈ꯭ꯔꯕ ꯏꯆꯥ ꯑꯗꯨꯕꯨ? ꯍꯥꯏ, ꯍꯥꯏꯌꯨ ꯇꯝꯕ꯫ ꯅꯈꯣꯏꯅ ꯅꯤꯡꯊꯧ ꯑꯩꯒꯤ ꯏꯐꯝꯗ ꯉꯁꯤ ꯂꯥꯛꯂꯗꯨꯅ ꯑꯩꯒꯤ ꯏꯆꯥꯒꯤ ꯃꯔꯝꯗ ꯍꯥꯏꯔꯤꯕ, ꯂꯤꯔꯤꯕ ꯀꯔꯤꯒꯤꯅꯣ? ꯏꯅꯤꯡꯊꯧ, ꯏꯅꯤꯡꯊꯧꯅ ꯄꯥꯝꯂꯤꯕ ꯂꯥꯏꯅꯥ ꯂꯥꯏꯑꯣꯡ ꯑꯁꯤꯒꯤ ꯍꯤꯗꯥꯛ ꯑꯩꯈꯣꯏꯒꯤ ꯈꯨꯠꯇ ꯂꯩꯔꯦ ꯊꯥꯖꯗ꯭ꯔꯤꯕ ꯑꯗꯣ ꯉꯁꯤꯗꯤ ꯏꯅꯤꯡꯊꯧꯒꯤ ꯃꯤꯃꯥꯡꯃꯛꯇꯗ ꯎꯠꯀꯅꯤ꯫ ꯌꯦꯡꯕꯤꯌꯨ ꯏꯅꯤꯡꯊꯧ, ꯊꯣꯡꯖꯤꯟ ꯑꯁꯤꯗ ꯂꯦꯞꯂꯤꯕ ꯑꯉꯥꯡ ꯅꯋꯥ ꯑꯁꯤ ꯀꯅꯥꯒꯤ ꯁꯛꯇꯝ ꯃꯥꯜꯂꯤ? ꯀꯔꯤ ꯍꯥꯏꯕ? ꯀꯔꯤ? ꯃꯗꯨ ꯑꯣꯏꯊꯣꯛꯇꯦ꯫ ꯃꯗꯨ ꯑꯣꯏꯊꯣꯛꯇꯕꯅꯤ꯫ ꯀꯔꯤ? ꯑꯩ ꯑꯁꯤꯕꯨ ꯃꯪꯂ ꯇꯥꯏꯕꯪꯂ? ꯏꯅꯤꯡꯊꯧ, ꯑꯉꯥꯡ ꯑꯁꯤ ꯑꯃꯨꯛꯇ ꯀꯧꯁꯤꯟꯕꯤꯌꯨ꯫ ꯏꯅꯤꯡꯊꯧꯒꯤ ꯂꯤꯆꯠ ꯑꯗꯨ ꯎꯕꯗ ꯑꯉꯥꯡ ꯑꯁꯤ ꯗꯔꯕꯥꯔ ꯑꯁꯤ ꯆꯪꯉꯛꯄ ꯀꯤꯗꯨꯅ ꯂꯩ꯫ ꯏꯄꯥ ꯅꯤꯡꯊꯧ! ꯑꯩꯒꯤ ꯏꯆꯥꯒꯤ ꯈꯣꯟꯖꯦꯜ ꯅꯠꯇꯕ꯭ꯔꯥ ꯇꯥꯔꯤꯕ ꯑꯁꯤ? ꯍꯥꯏ, ꯍꯥꯏ! ꯏꯆꯥ ꯊꯣꯏꯕ! ꯏꯆꯥ ꯊꯣꯏꯕ! ꯏꯄꯥ ꯀꯣꯟꯒꯦ ꯂꯥꯛꯑꯣ! ꯏꯆꯥꯗꯤ ꯏꯄꯥꯕꯨ ꯋꯥꯔꯧꯗꯨꯅ ꯑꯁꯨꯛ ꯀꯨꯏꯕ ꯃꯇꯝ ꯑꯁꯤꯕꯨ ꯂꯣꯠꯇꯨꯅ ꯂꯩꯔꯤꯕ ꯑꯣꯏꯔꯦ꯫ ꯏꯆꯥꯕꯨ ꯈꯨꯟꯖꯥꯁꯤꯡꯒꯤ ꯃꯍꯨꯠ ꯁꯤꯜꯂꯗꯨꯅ ꯀꯠꯊꯣꯛꯄ ꯉꯝꯕ ꯃꯄꯥ ꯑꯁꯤ ꯀꯌꯥꯗ ꯃꯤꯅꯨꯡꯁꯤ ꯈꯪꯗ꯭ꯔꯤꯕ ꯃꯄꯥꯅꯣ꯫ ꯉꯁꯤꯗꯤ, ꯉꯁꯤꯗꯤ ꯑꯩ ꯌꯥꯝꯅ ꯅꯤꯡꯉꯝꯂꯛꯇ꯭ꯔꯦ꯫ ꯑꯁꯨꯛ ꯀꯨꯏꯕ ꯃꯇꯝ ꯑꯁꯦ ꯏꯆꯥꯕꯨ ꯀꯥꯏꯅꯕꯒꯤ ꯃꯩꯆꯥꯛꯅ ꯀꯅꯥꯁꯨ ꯈꯪꯍꯟꯗ ꯏꯗꯧ ꯋꯥꯅ ꯈꯥꯡꯖꯔꯛꯄꯅꯤ꯫ ꯉꯁꯤꯗꯤ, ꯉꯁꯤꯗꯤ ꯏꯆꯥꯒꯤ ꯃꯥꯏꯊꯣꯡ ꯎꯕ ꯐꯪꯖꯔꯦ꯫ ꯏꯆꯥꯒꯤ ꯃꯥꯏꯊꯣꯡ ꯑꯁꯤꯕꯨ ꯎꯕꯗ ꯉꯁꯤꯗꯤ ꯉꯝꯈꯩ ꯂꯩꯇꯅ ꯄꯟꯈꯩ ꯌꯧꯅ ꯄꯦꯟꯕ ꯍꯥꯏꯕꯗꯨ ꯑꯣꯏꯔꯦꯗꯀꯣ꯫ ꯏꯄꯥ ꯅꯤꯡꯊꯧ, ꯃꯇꯨꯡꯗꯗꯤ ꯅꯆꯥꯕꯨ ꯑꯃꯨꯛ ꯍꯟꯅ ꯊꯥꯗꯣꯛꯄꯤꯒꯅꯨꯀꯣ, ꯏꯄꯥ ꯄꯟꯊꯧ꯫ ꯑꯣ, ꯊꯥꯗꯣꯛꯑꯣꯏ꯫ ꯏꯆꯥꯕꯨ ꯃꯄꯣꯛ ꯇꯔꯦꯠꯂꯛ ꯑꯁꯤꯗ ꯏꯆꯥꯕꯨ ꯑꯃꯨꯛ ꯍꯟꯅ ꯊꯥꯗꯣꯛꯂꯔꯣꯏꯅꯦ, ꯏꯆꯥ ꯊꯣꯏꯕ꯫ ꯕꯥꯕꯥ, ꯇꯨ, ꯑꯁꯤꯗ ꯂꯦꯞꯂꯤꯕ ꯏꯇꯣꯟ ꯑꯅꯤꯁꯤꯅ ꯑꯩꯕꯨ ꯉꯥꯃꯣꯛ ꯅꯨꯡꯇꯤꯒꯤ ꯑꯗꯨꯝ ꯄꯤꯖꯩ, ꯑꯗꯨꯒ ꯅꯨꯡꯇꯤꯒꯤꯁꯨ ꯁꯦꯟꯅꯕꯤ꯫ ꯀꯔꯤ? ꯍꯥꯏ, ꯆꯥꯎꯕ! ꯅꯈꯣꯏ ꯀꯅꯥ ꯀꯅꯥ ꯂꯩ? ꯇꯝꯕ ꯑꯅꯤ ꯑꯁꯤꯗ ꯂꯩꯕꯥꯛ ꯑꯁꯤꯗ ꯃꯃꯥꯡꯊꯛꯇ ꯄꯤꯈꯤꯗ꯭ꯔꯤꯕ, ꯈꯨꯟꯖꯥ ꯑꯃꯠꯇꯅ ꯐꯪꯈꯤꯗ꯭ꯔꯤꯕ ꯈ꯭ꯋꯥꯏꯗꯒꯤ ꯆꯥꯎꯕ ꯃꯅꯥ ꯑꯗꯨ ꯇꯝꯕ ꯑꯅꯤ ꯑꯁꯤꯗ ꯄꯤꯌꯨ ꯍꯥꯏ!